ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯊꯥꯏꯅ ꯃꯃꯥꯡꯉꯩꯗ ꯆꯤꯡꯌꯥ ꯑꯃꯒꯤ ꯃꯅꯥꯛꯇ ꯇꯥꯕ ꯈꯨꯜ ꯑꯃ ꯂꯩꯔꯝꯃꯤ꯫ ꯈꯨꯜ ꯑꯗꯨꯗ ꯍꯅꯨꯕꯤ ꯌꯥꯝꯅ ꯍꯩꯄꯥ ꯁꯥꯕꯤ, ꯃꯥꯅ ꯇꯧꯕꯅ ꯆꯨꯝꯂꯦ ꯈꯟꯖꯗꯨꯅ ꯃꯌꯥꯝꯒꯤ ꯊꯕꯛ ꯊꯧꯔꯝꯗ ꯈꯨꯠ ꯊꯤꯡꯖꯤꯟꯗꯨꯅ ꯍꯦꯛꯇ ꯌꯥꯎꯁꯤꯟꯕꯤ ꯑꯃ ꯂꯩꯔꯝꯃꯤ꯫ ꯅꯣꯡꯃ ꯃꯍꯥꯛꯀꯤ ꯃꯆꯥꯅꯨꯄꯥꯅ ꯃꯃꯥꯒꯤ ꯃꯅꯥꯛꯇ ꯂꯥꯛꯂꯝꯃꯤ꯫ ꯊꯣꯏꯕꯅ, "ꯏꯃꯥ! ꯏꯃꯥ! ꯑꯣ ꯏꯃꯥ! ꯇꯥꯔꯤꯕ꯭ꯔꯣ ꯏꯃꯥ? ꯑꯩ ꯂꯥꯛꯂꯤꯌꯦ꯫ ꯅꯆꯥ ꯊꯣꯏꯕ ꯂꯥꯛꯂꯤꯌꯦ꯫ ꯑꯁ, ꯀꯗꯥꯏꯗ ꯑꯃꯨꯛ ꯂꯩꯈ꯭ꯔꯕꯖꯥꯠꯅꯣꯅꯦ ꯇꯧꯔꯤꯁꯤꯕꯣ? ꯑꯣ ꯏꯃꯥ!" ꯍꯅꯨꯕꯤ ꯑꯗꯨꯗꯤ ꯃꯅꯤꯡꯒꯤ ꯃꯥꯒꯤ ꯏꯪꯈꯣꯜꯗ ꯃꯅꯥ ꯃꯁꯤꯡ ꯈꯔ ꯍꯦꯛꯇꯨꯅ ꯂꯩꯔꯝꯃꯤ꯫ ꯌꯥꯏꯝꯕꯤꯅ, "ꯀꯅꯥꯅꯣꯅꯦꯍꯦ ꯑꯌꯨꯛ ꯉꯟꯇꯥꯁꯤꯗ ꯑꯩꯒꯤ ꯅꯥꯛꯇ ꯂꯥꯛꯂꯤꯕꯁꯤꯕꯣ? ꯀꯅꯥꯅꯣꯅꯦꯍꯦ? ꯑꯩ ꯃꯅꯤꯡꯂꯣꯝꯗ ꯂꯩꯅꯦ, ꯁꯣꯝꯗ ꯑꯣꯏꯅ ꯂꯥꯛꯎꯅꯦ꯫" "ꯏꯃꯥ, ꯑꯩꯅꯦ꯫" "ꯍꯩꯃꯥ, ꯊꯣꯏꯕ, ꯅꯪ ꯑꯣꯏꯔꯦ? ꯀꯔꯤ ꯂꯩꯔꯒꯦ ꯏꯃꯥꯒꯤ ꯅꯥꯛꯇ ꯂꯥꯛꯄꯗꯤ? ꯀꯔꯤ ꯋꯥꯠꯂꯒꯦꯅꯦ ꯅꯪꯕꯣ?" "ꯏꯃꯥ, ꯑꯩ ꯀꯔꯤꯁꯨ ꯋꯥꯠꯇꯦ꯫ ꯄꯥꯎ ꯑꯃꯇꯪ ꯇꯝꯖꯒꯦ ꯍꯥꯏꯗꯨꯅ ꯂꯥꯛꯄꯅꯤ, ꯏꯃꯥ꯫" "ꯀꯔꯤ ꯄꯥꯎꯅꯣ? ꯇꯝꯃꯨꯅꯦ, ꯇꯝꯃꯨꯅꯦ꯫" "ꯏꯃꯥ, ꯅꯃꯧ ꯅꯨꯄꯤꯁꯨ ꯃꯀꯨꯝ ꯃꯊꯥ ꯁꯨꯖꯤꯜꯂꯛꯂꯦ꯫ ꯑꯗꯨꯅ ꯃꯥꯒꯤꯗꯤ ꯃꯄꯥꯝꯒꯤ ꯃꯤꯁꯨ ꯀꯅꯥ ꯑꯃꯠꯇ ꯂꯩꯇꯕꯅꯤꯅ ꯏꯃꯥꯅ ꯈꯔ ꯁꯦꯟꯅꯍꯟꯅꯤꯡꯉꯤ꯫ ꯑꯩꯅ ꯇꯧꯕ ꯌꯥꯗꯕ ꯊꯕꯛ ꯍꯥꯏꯕꯁꯨ ꯂꯥꯛꯏꯅꯦ, ꯏꯃꯥ꯫" "ꯍꯣ, ꯅꯈꯣꯏꯕꯨ ꯑꯩꯅ ꯍꯥꯏꯕꯗ ꯌꯥꯗꯗꯨꯅ, ꯏꯟꯗꯗꯨꯅ, ꯑꯩꯒꯤ ꯅꯥꯛꯇ ꯂꯩꯕ ꯉꯝꯂꯔꯣꯏ ꯍꯥꯏꯗꯨꯅ, ꯑꯁꯣꯟꯕꯤ ꯅꯃꯥꯏꯕꯨ ꯍꯨꯟꯗꯣꯛꯂꯝꯂꯒ ꯆꯠꯄ ꯉꯝꯂꯤꯕ ꯅꯈꯣꯏꯅ, ꯍꯧꯖꯤꯛꯅ ꯋꯥꯔꯛꯂꯕ ꯃꯇꯝꯗ ꯅꯃꯥꯏꯕꯨ ꯑꯃꯨꯛ ꯅꯤꯡꯁꯤꯡꯂꯛꯂꯤꯕꯅꯤꯅꯦ, ꯍꯥ?" "ꯑꯁ, ꯌꯥꯔꯦꯕ ꯏꯃꯥ꯫ ꯑꯗꯣ ꯍꯧꯖꯤꯛꯇꯤ ꯅꯃꯧꯗꯣ ꯃꯁꯥ ꯋꯥꯏ ꯁꯪꯗ꯭ꯔꯦꯕ꯫ ꯑꯗꯨꯅ ꯑꯁꯣꯏ ꯑꯉꯥꯝ ꯌꯥꯎꯗꯅ ꯅꯁꯨ ꯐꯪꯖꯅꯕ ꯃꯌꯥꯝ ꯆꯪꯗꯅ ꯍꯣꯠꯅꯁꯦ ꯍꯥꯏꯖꯕꯅꯤ ꯏꯃꯥ꯫ ꯁꯤꯕꯨ ꯀꯌꯥꯝ ꯀꯥꯏꯔꯒꯦꯕ? ꯃꯃꯥꯡꯗ ꯏꯃꯥꯅ ꯍꯥꯏꯕꯗ ꯑꯩꯈꯣꯏꯅ ꯏꯟꯈꯤꯗꯦ ꯍꯥꯏꯕꯒꯤꯗꯃꯛ ꯑꯩꯈꯣꯏꯕꯨ ꯋꯥꯔꯧꯕ ꯊꯝꯕꯤꯕꯗꯣ ꯇꯣꯛꯄꯤꯔꯣ꯫ ꯏꯃꯥ, ꯑꯩꯈꯣꯏ ꯂꯥꯟꯖꯔꯦ꯫ ꯅꯃꯧ ꯅꯨꯄꯤꯅꯁꯨ ꯏꯃꯥꯅ ꯌꯥꯗꯕ ꯊꯕꯛ ꯑꯃꯠꯇ ꯇꯧꯔꯔꯣꯏ ꯍꯥꯏꯅ ꯍꯥꯏꯔꯕꯅꯤ꯫" "ꯏꯁ, ꯏꯁ, ꯏꯁ, ꯀꯌꯥꯗ ꯍꯩꯈ꯭ꯔꯕꯅꯣ ꯌꯦꯡꯉꯨꯅꯦꯍꯦ꯫ ꯃꯈꯣꯏꯒꯤ ꯀꯥꯟꯅꯔꯝꯗꯥꯏꯗꯅ ꯀꯦꯠꯊꯗꯅ ꯅꯧꯊꯗꯅ ꯇꯧꯔꯛꯏꯁꯦ? ꯍꯥꯏ, ꯏꯕꯨꯡꯉꯣ, ꯊꯣꯏꯕ, ꯏꯃꯥꯁꯦ ꯑꯗꯨꯛ ꯊꯃꯣꯏ ꯀꯟꯕ, ꯃꯤꯅꯨꯡꯁꯤ ꯈꯪꯗꯕ ꯃꯤꯁꯛ ꯅꯠꯇꯦꯀꯣ꯫ ꯅꯍꯥꯟꯅ ꯅꯈꯣꯏꯅ ꯑꯁꯨꯝꯅ ꯏꯃꯥꯒꯤ ꯅꯥꯛꯇ ꯂꯥꯛꯇꯨꯅ ꯍꯥꯏꯖꯔꯝꯂꯕꯗꯤ, ꯏꯃꯥꯅ ꯑꯗꯨꯝ ꯍꯦꯟꯅ ꯅꯈꯣꯏꯒꯤ ꯃꯅꯥꯛꯇ ꯂꯥꯛꯂꯝꯒꯗꯕꯅꯤ꯫ ꯐꯔꯦ, ꯐꯔꯦ, ꯐꯔꯦ꯫ ꯑꯗꯣ ꯏꯃꯥꯗꯤ ꯑꯍꯜꯁꯨ ꯑꯣꯏꯁꯤꯜꯂꯛꯂꯦꯗꯣ꯫ ꯑꯗꯨꯅ ꯌꯨꯝꯁꯦ ꯃꯁꯤꯗꯤ ꯊꯥꯗꯣꯛꯂꯒ ꯆꯠꯄꯗꯤ ꯇꯧꯍꯩꯗꯦ꯫ ꯑꯗꯨꯅ ꯅꯈꯣꯏ ꯑꯣꯏꯅꯅꯦ, ꯁꯤꯗ ꯄꯨꯟꯅ ꯂꯩꯃꯤꯟꯅꯅꯕ ꯂꯥꯛꯑꯣ꯫ ꯍꯣꯏ, ꯏꯃꯥ꯫ ꯑꯩꯈꯣꯏ ꯍꯣꯔꯦꯟ ꯅꯨꯡꯊꯤꯜꯗ ꯑꯣꯏꯅ ꯂꯥꯛꯆꯔꯒꯦ꯫ ꯑꯗꯨꯗꯤ ꯑꯩ ꯑꯃꯨꯛ ꯌꯧꯖꯔꯒꯦ, ꯏꯃꯥ꯫ ꯑꯁꯤ ꯍꯥꯏꯔꯝꯂꯒ ꯊꯣꯏꯕ ꯍꯟꯈꯤꯔꯝꯃꯤ꯫ ꯌꯥꯏꯝꯕꯤꯁꯨ ꯃꯥꯒꯤ ꯇꯧꯒꯗꯕ ꯊꯕꯛꯁꯤꯡ ꯇꯧꯔꯝꯃꯤ꯫ ꯌꯥꯏꯝꯕꯤ ꯌꯥꯝꯅ ꯃꯁꯥ ꯅꯥꯜꯂꯤ, ꯊꯕꯛ ꯐꯩ꯫ ꯍꯅꯨꯔꯕꯁꯨ ꯃꯁꯥꯗꯨ ꯃꯄꯣꯞ ꯀꯔꯤꯁꯨ ꯀꯥꯏꯔꯝꯗꯦ꯫ ꯑꯗꯨꯕꯨ ꯃꯍꯥꯛ ꯃꯥꯅ ꯅꯤꯡꯈꯤꯕꯗꯨꯅ ꯆꯨꯝꯂꯦ ꯈꯟꯕ ꯃꯤꯁꯛ ꯑꯃꯅꯤ꯫ ꯃꯥꯅ ꯅꯤꯡꯂꯤꯕꯗꯨ ꯄꯥꯡꯊꯣꯛꯇ꯭ꯔꯕꯗꯤ ꯃꯥꯒꯤ ꯑꯁꯥꯎꯕꯤ ꯍꯥꯏꯕꯗꯨ ꯑꯣꯏꯔꯝꯃꯤ꯫ ꯃꯊꯪꯒꯤ ꯅꯨꯃꯤꯠꯅꯤ꯫ ꯌꯥꯏꯝꯕꯤ ꯃꯃꯧ ꯅꯨꯄꯤꯒꯤ ꯃꯅꯥꯛꯇ ꯐꯝꯗꯨꯅ ꯁꯦꯕꯥ ꯇꯧꯕꯤꯔꯝꯃꯤ꯫ ꯍꯥꯏ, ꯕꯦꯝꯃ, ꯁꯤꯡꯒꯥꯔꯩ, ꯅꯪꯕꯨ ꯅꯁꯥꯁꯦ ꯀꯟꯅꯕ ꯆꯝꯐꯨꯠꯁꯤ ꯈꯔ ꯆꯥꯁꯤꯅꯦ꯫ ꯅꯪꯅ ꯆꯥꯗ꯭ꯔꯕꯗꯤ ꯑꯉꯥꯡ ꯑꯁꯤꯁꯨ ꯃꯁꯥ ꯁꯣꯛꯂꯒꯅꯤ꯫ ꯑꯗꯨꯅꯅꯦ, ꯆꯥꯅꯤꯡꯗ꯭ꯔꯕꯁꯨ ꯑꯉꯥꯡꯁꯤꯒꯤ ꯈꯜꯂꯒ ꯈꯔꯗꯤ ꯆꯥꯎꯅꯦ ꯏꯕꯦꯝꯃ꯫ ꯁꯤꯡꯒꯥꯔꯩ ꯌꯥꯝꯅ ꯋꯥꯅ, "ꯃꯥ, ꯑꯩ ꯏꯁꯥꯁꯦ ꯉꯁꯤꯗꯤ ꯌꯥꯝꯅ ꯋꯥꯏꯌꯦ꯫ ꯆꯥꯕꯁꯨ ꯀꯔꯤꯃꯇ ꯆꯥꯅꯤꯡꯗꯦ, ꯏꯃꯥ꯫" "ꯅꯪꯒꯤꯁꯤꯗꯤ ꯐꯤꯕꯝ ꯂꯨꯗꯧꯔꯤꯗ꯫ ꯍꯥꯏ, ꯏꯕꯨꯡꯉꯣ, ꯏꯕꯨꯡꯉꯣ, ꯂꯥꯎꯅꯦ ꯅꯪꯕꯣ ꯑꯃꯨꯛꯇ꯫ ꯁꯤꯡꯒꯥꯔꯩꯁꯦ ꯃꯁꯥꯁꯦ ꯀꯩꯅꯣꯝ ꯇꯧꯔꯦꯅꯦ꯫ ꯈꯔ ꯊꯨꯅ ꯂꯥꯛꯎꯅꯦ ꯅꯪꯕꯣ꯫ ꯀꯔꯥꯏꯗ ꯂꯩꯒꯦ ꯅꯪꯕꯣ? ꯅꯅꯦ ꯏꯕꯦꯌꯥꯏꯗꯣ ꯑꯃꯨꯛꯇ ꯀꯧꯔꯨꯁꯣꯅꯦ꯫" "ꯇꯥꯔꯦ, ꯇꯥꯔꯦ, ꯏꯃꯥ꯫ ꯀꯔꯤ ꯍꯥꯏꯒꯦ, ꯏꯃꯥ?" "ꯅꯅꯦ ꯏꯕꯦꯌꯥꯏꯗꯣ ꯑꯃꯨꯛꯇ ꯀꯧꯔꯨꯁꯣꯅꯦ꯫ ꯏꯃꯧꯁꯦ ꯃꯁꯥꯁꯦ ꯀꯩꯅꯣꯝ ꯇꯧꯔꯦꯅꯦ ꯅꯪꯕꯣ꯫" "ꯍꯣꯏ, ꯏꯃꯥ, ꯑꯩ ꯀꯧꯔꯨꯒꯦ꯫" ꯑꯁꯤ ꯍꯥꯏꯔꯝꯂꯗꯨꯅ ꯊꯣꯏꯕꯅ ꯏꯕꯦꯌꯥꯏꯕꯨ ꯀꯧꯔꯨꯔꯒ ꯍꯜꯂꯛꯂꯝꯃꯤ꯫ ꯉꯥꯏꯍꯥꯛꯀꯤ ꯇꯨꯡꯗ ꯑꯉꯥꯡ ꯑꯃ ꯀꯞꯄꯒꯤ ꯃꯈꯣꯜ ꯇꯥꯔꯛꯂꯝꯃꯤ꯫ ꯌꯥꯏꯝꯕꯤ ꯃꯁꯨꯒꯤ ꯈꯣꯟꯖꯦꯜ ꯇꯥꯕꯗꯒꯤ ꯍꯥꯏꯅꯤꯡꯉꯥꯏ ꯂꯩꯇꯅ ꯍꯔꯥꯎꯔꯝꯃꯤ꯫ ꯃꯌꯥꯝ ꯄꯨꯝꯅꯃꯛꯇꯨ ꯑꯉꯥꯡ ꯅꯨꯡꯁꯤꯔꯕ ꯅꯨꯄꯤ ꯃꯆꯥ ꯑꯃ ꯐꯪꯖꯕꯗꯒꯤ ꯍꯔꯥꯎꯅꯔꯝꯃꯤ꯫ ꯌꯥꯏꯝꯕꯤ ꯃꯁꯨꯒꯤ ꯋꯥꯈꯜꯗ ꯅꯨꯡꯇꯤ ꯅꯨꯃꯤꯠ ꯈꯨꯗꯤꯡꯒꯤ ꯃꯁꯨꯗ ꯂꯨꯞꯄ ꯍꯦꯟꯒꯠꯂꯛꯂꯝꯃꯤ꯫ ꯃꯁꯨꯒꯤꯗꯃꯛꯇꯅꯦ ꯍꯥꯏꯔꯕꯗꯤ ꯈꯨꯗꯤꯡꯃꯛ ꯇꯧꯕ ꯉꯝꯂꯣꯏꯗꯕ ꯂꯩꯔꯝꯗꯦ꯫ ꯀꯜꯂꯤꯗꯀꯣ ꯃꯁꯨ ꯃꯕꯦꯟꯒꯤ ꯃꯌꯥꯏ ꯑꯁꯤꯁꯨ ꯇꯥꯏꯕꯪꯄꯥꯟꯁꯤꯗ ꯁꯛ ꯎꯗꯕ ꯏꯁꯣꯔ ꯃꯍꯥꯛꯅ ꯁꯥꯟꯅꯕꯤꯔꯤꯕ ꯅꯨꯡꯉꯥꯏꯔꯕ ꯂꯤꯂꯥ ꯀꯌꯥ ꯑꯃꯁꯤꯒꯤ ꯃꯅꯨꯡꯗ ꯃꯁꯤꯁꯨ ꯑꯃꯅꯤ꯫ ꯌꯦꯟꯕꯤꯅ, "ꯁꯨꯁꯨ, ꯕꯨꯕꯣꯛꯀꯤ ꯁꯨꯁꯨ, ꯅꯪꯕꯨ ꯀꯥꯏꯗ ꯂꯩꯒꯦ? ꯕꯨꯕꯣꯛꯅ ꯀꯩꯊꯦꯜꯗꯒꯤ ꯉꯥꯃꯨꯛ ꯂꯩꯔꯛꯏꯅꯦ꯫ ꯂꯥꯛꯎꯅꯦ ꯅꯪꯕꯣ꯫" ꯂꯤꯡꯖꯦꯜꯅ, "ꯕꯨꯕꯣꯛ, ꯑꯩ ꯁꯤꯗ ꯂꯩꯌꯦ ꯕꯨꯕꯣꯛ꯫" "ꯍꯩꯃꯥ, ꯍꯩꯃꯥ, ꯍꯩꯃꯥ, ꯅꯪꯗꯤ ꯑꯗꯨꯗ ꯀꯩꯗꯧꯔꯤꯕ? ꯑꯃꯣꯠꯄꯗ ꯄꯥꯏꯕ ꯐꯠꯇꯦꯅꯦ ꯅꯪꯕꯣ꯫ ꯍꯥꯏ, ꯅꯈꯣꯏ ꯀꯔꯥꯏ ꯀꯔꯥꯏ ꯂꯩꯈ꯭ꯔꯦ? ꯀꯔꯤꯒꯤꯅꯣ ꯅꯈꯣꯏꯅ ꯏꯁꯨ ꯑꯁꯤ ꯌꯦꯡꯁꯤꯟꯒꯦꯗꯤ ꯍꯥꯏꯗ꯭ꯔꯗꯨꯅ ꯀꯔꯥꯏ ꯀꯔꯥꯏꯗ ꯂꯩꯅꯈ꯭ꯔꯦ? ꯑꯩꯅ ꯉꯥꯏꯍꯥꯛꯇꯪ ꯀꯩꯊꯦꯜꯗ ꯊꯣꯛꯂꯨꯕꯁꯤꯗ ꯏꯁꯨ ꯑꯁꯦ ꯑꯃꯣꯠꯄꯁꯤꯗ ꯁꯥꯟꯅꯍꯜꯂꯤꯕꯅꯤꯅꯦ꯫ ꯅꯈꯣꯏ ꯊꯋꯥ ꯁꯥꯃꯟꯗꯦꯀꯣ꯫" ꯁꯤꯡꯒꯥꯔꯩꯅ, "ꯏꯃꯥ, ꯑꯩ ꯆꯥꯛ ꯊꯣꯡꯂꯤꯉꯩꯗ ꯎꯍꯧꯗ꯭ꯔꯦ꯫ ꯑꯩꯗꯤ ꯃꯈꯣꯏ ꯄꯥꯕꯒ ꯂꯩꯔꯤꯕꯣꯏ ꯈꯜꯂꯨꯔꯦ꯫" ꯊꯣꯏꯕꯅ, "ꯍꯥꯏ, ꯑꯩꯗꯤ ꯃꯅꯤꯡꯂꯣꯝꯗ ꯁꯤꯡ ꯈꯔ ꯈꯥꯏꯔꯨꯒꯦ ꯍꯥꯏꯅ ꯅꯪꯉꯣꯟꯗ ꯑꯉꯥꯡꯁꯤ ꯌꯦꯡꯁꯤꯜꯂꯝꯃꯣ ꯍꯥꯏꯔꯝꯃꯤꯗꯨꯗꯤ, ꯀꯌꯥꯗ ꯑꯩꯉꯣꯟꯗꯒ ꯇꯥꯏꯁꯤꯟꯅꯗꯅ꯫" ꯃꯃꯥ ꯌꯥꯏꯕꯤꯅ ꯑꯁꯨꯝꯅ ꯇꯧꯕꯁꯤ ꯌꯥꯝꯅ ꯁꯥꯎꯏ꯫ ꯑꯗꯨꯒ ꯏꯃꯨꯡ ꯏꯔꯥꯡꯁꯨ ꯌꯥꯝ ꯊꯣꯛꯏ꯫ ꯉꯁꯤꯗꯁꯨ ꯅꯠꯇꯦ, ꯑꯗꯨꯅ ꯃꯈꯣꯏ ꯃꯁꯦꯜ ꯃꯃꯥꯕꯨ ꯀꯤꯗꯨꯅ ꯑꯃꯅ ꯑꯃꯗ ꯊꯪꯖꯤꯟꯅꯗꯨꯅ ꯂꯩꯔꯝꯃꯤ꯫ ꯌꯥꯏꯕꯤꯅ, "ꯍꯥꯏ, ꯌꯥꯔꯦ, ꯌꯥꯔꯦ꯫ ꯅꯣꯏꯅꯦ, ꯅꯁꯛ ꯂꯣꯏꯅ ꯈꯪꯉꯦꯀꯣ ꯑꯩꯅ꯫ ꯑꯩꯅ ꯍꯥꯏꯕꯗꯤ ꯏꯁꯨ ꯑꯁꯦ ꯃꯇꯝ ꯀꯨꯏꯅ ꯐꯪꯂꯨꯗ꯭ꯔꯕꯒꯤ ꯇꯨꯡꯗ ꯐꯪꯂꯛꯄꯅꯤ꯫ ꯑꯗꯨꯅ ꯏꯁꯨ ꯑꯁꯦ ꯀꯔꯥꯏꯗ ꯀꯔꯤ ꯁꯣꯏꯈꯤꯒꯗꯒꯦ ꯀꯨꯞꯅ ꯌꯦꯡꯁꯤꯟꯕꯅ ꯅꯈꯣꯏ ꯅꯈꯣꯏꯒꯤ ꯅꯊꯧ ꯑꯣꯏꯌꯨ ꯍꯥꯏꯕꯅꯤꯅꯦ꯫ ꯀꯔꯤꯅꯣꯅꯦ ꯑꯩꯒꯤ ꯏꯆꯥꯒꯤ ꯏꯃꯧ ꯑꯁꯤꯕꯣ? ꯑꯩꯅ ꯉꯥꯡꯕꯗ ꯑꯁꯨꯛ ꯌꯥꯝꯅ ꯏꯟꯗꯕꯕꯣ?" ꯂꯤꯡꯖꯦꯜꯅ, "ꯕꯨꯕꯣꯛ, ꯕꯨꯕꯣꯛ, ꯑꯩ ꯀꯩꯁꯨ ꯃꯣꯠꯇꯤꯌꯦ, ꯇꯨ꯫" ꯃꯈꯨꯠ ꯑꯃꯣꯠꯄꯗꯨ ꯐꯨꯔꯤꯠꯇ ꯅꯩꯁꯤꯟꯖꯔꯒ ꯃꯈꯨꯠ ꯑꯅꯤꯗꯨ ꯇꯤꯡꯊꯣꯛꯇꯨꯅ ꯃꯕꯣꯛꯇ ꯎꯠꯂꯝꯃꯤ꯫ "ꯍꯩꯃꯥ, ꯍꯩꯃꯥ, ꯑꯣꯟꯊꯣꯛꯄꯅꯤꯗꯀꯣ ꯑꯩꯒꯤ ꯏꯁꯨꯁꯤꯗꯤ꯫ ꯍꯣꯏ, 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 ꯂꯥꯛꯑꯣ, ꯂꯥꯛꯑꯣ, ꯕꯨꯕꯣꯛ ꯆꯥꯝꯕꯤꯔꯒꯦ꯫ ꯑꯗꯨꯒꯅꯦ, ꯉꯥꯃꯣꯛ ꯑꯁꯦ ꯆꯥꯔꯔꯣ꯫" "ꯍꯣꯏ, ꯕꯨꯕꯣꯛ꯫" ꯅꯣꯡꯃ ꯅꯣꯡꯃ ꯑꯁꯨꯝ ꯑꯁꯨꯝ ꯍꯧꯈꯤꯕꯅ ꯂꯤꯡꯖꯦꯜ ꯂꯩꯁꯥꯕꯤ ꯃꯄꯨꯡ ꯃꯔꯩ ꯐꯥꯔꯛꯂꯝꯃꯤ꯫ ꯃꯍꯥꯛꯅ ꯂꯩꯁꯥꯕꯤ ꯃꯄꯨꯡ ꯃꯔꯩ ꯐꯥꯔꯛꯄ ꯑꯁꯤꯗꯗꯤ ꯃꯤꯌꯥꯝꯒꯤ ꯃꯤꯠꯌꯦꯡ ꯅꯐꯝ ꯍꯥꯏꯕꯗꯨ ꯑꯣꯏꯔꯝꯃꯤ꯫ ꯁꯛꯇ ꯆꯨꯗ ꯑꯋꯥꯠꯄ ꯂꯩꯇ꯭ꯔꯕꯤ ꯅꯤꯡꯊꯤꯔꯕꯤ ꯃꯥꯒꯤ ꯁꯛꯇꯝ, ꯐꯖꯔꯕ ꯁꯑꯣꯡ ꯁꯥꯗꯥ, ꯅꯨꯡꯁꯤꯔꯕ ꯋꯥꯉꯥꯡ ꯁꯉꯥꯡꯅ ꯃꯤꯄꯨꯝ ꯈꯨꯗꯤꯡꯃꯛꯄꯨ ꯁꯨꯝꯍꯠꯂꯝꯃꯤ꯫ ꯂꯤꯡꯖꯦꯜꯅ, "ꯕꯨꯕꯣꯛ, ꯕꯨꯕꯣꯛ, ꯑꯩ ꯈꯨꯜꯒꯤ ꯄꯨꯈ꯭ꯔꯤ ꯑꯆꯧꯕꯗ ꯏꯁꯤꯡ ꯁꯣꯛꯄ ꯆꯠꯂꯨꯒꯦ꯫" "ꯍꯩꯃꯥ, ꯅꯪꯕꯨ ꯀꯅꯥꯒ ꯆꯠꯇꯧꯔꯤꯕꯅꯣ?" "ꯉꯁꯤꯗꯤ ꯏꯃꯥꯟꯅꯕꯤ ꯁꯤꯟꯊꯥꯁꯨ ꯃꯈꯣꯏꯒꯤ ꯕꯨꯕꯣꯛ ꯍꯣꯏꯗ ꯆꯠꯈꯤ ꯍꯥꯏꯗꯨꯅ ꯂꯩꯔꯝꯗꯤꯌꯦ꯫ ꯑꯗꯨꯅ ꯑꯩ ꯏꯊꯟꯇ ꯑꯣꯏꯅ ꯆꯠꯂꯨꯔꯒꯦ꯫" "ꯍꯥꯏ, ꯌꯥꯗꯦ, ꯌꯥꯗꯦ꯫ ꯅꯊꯟꯇ ꯆꯠꯄ ꯌꯥꯗꯦꯀꯣ꯫ ꯅꯃꯥꯟꯅꯕꯤ ꯂꯩꯇ꯭ꯔꯒꯅ ꯕꯨꯕꯣꯛꯀ ꯆꯠꯁꯤ꯫" "ꯑꯁ, ꯌꯥꯅꯤꯌꯦ ꯕꯨꯕꯣꯛ, ꯕꯨꯕꯣꯛ ꯋꯥꯅꯕꯅꯦ꯫ ꯑꯩ ꯀꯩꯁꯨ ꯀꯨꯏꯔꯣꯏꯌꯦ꯫" "ꯍꯥꯏ, ꯌꯥꯗꯦ, ꯌꯥꯗꯦ꯫ ꯕꯨꯕꯣꯛꯅ ꯍꯥꯏꯕ ꯏꯜꯂꯨꯀꯣ, ꯃꯔꯝ ꯃꯣꯛꯄꯅꯦ ꯏꯁꯨꯁꯤꯗꯤ꯫ ꯂꯥꯛꯑꯣ, ꯂꯥꯛꯑꯣ, ꯆꯠꯂꯁꯤ꯫" ꯑꯁꯤ ꯍꯥꯏꯗꯨꯅ ꯃꯕꯦꯟ ꯃꯁꯨꯗꯨ ꯏꯁꯤꯡ ꯁꯣꯛꯄ ꯆꯠꯈꯤꯔꯝꯃꯤ꯫ ꯑꯁꯨꯝꯅ ꯌꯥꯏꯝꯕꯤ ꯃꯁꯨꯕꯨ ꯁꯦꯟꯅꯖꯕ, ꯃꯁꯨꯗ ꯂꯥꯏꯅꯤꯡ ꯑꯣꯏꯖꯕ ꯑꯁꯤꯅ ꯃꯍꯥꯛꯀꯤ ꯃꯊꯧ ꯑꯣꯏꯔꯝꯃꯤ꯫ ꯅꯣꯡꯃꯒꯤ ꯅꯨꯃꯤꯠ ꯑꯃꯗꯅꯤ ꯌꯥꯏꯝꯕꯤ ꯃꯈꯣꯏꯒꯤ ꯌꯨꯝꯊꯪꯅꯕꯒꯤ ꯌꯨꯝ ꯑꯗꯨ ꯑꯗꯨꯛꯀꯤ ꯃꯇꯤꯛ ꯈꯠꯅ ꯆꯩꯅꯕ ꯇꯧꯔꯝꯃꯤ꯫ ꯌꯥꯏꯝꯕꯤꯅ, "ꯍꯩꯃꯥ, ꯃꯈꯣꯏꯒꯤ ꯏꯃꯨꯡ ꯑꯁꯦ ꯑꯃꯨꯛ ꯈꯠꯅꯔ ꯃꯥꯜꯂꯦꯅꯦ ꯇꯧꯔꯤꯁꯦ꯫ ꯅꯣꯡꯃꯇ ꯏꯪꯅ ꯆꯤꯛꯅ ꯂꯩꯇꯕ ꯏꯃꯨꯡꯁꯤꯕꯨ ꯀꯔꯝꯕ ꯏꯃꯨꯡꯅ ꯇꯧꯔꯤꯁꯤꯕꯣ? ꯏꯁꯣꯔꯅꯒ ꯑꯃꯠꯇ ꯆꯪꯅꯤꯡꯂꯔꯣꯏ ꯍꯥꯏꯃꯤ꯫ ꯃꯁꯤꯗꯤ ꯑꯩꯅ ꯑꯃꯨꯛꯇ ꯋꯥꯌꯦꯜꯂꯨꯗ꯭ꯔꯗꯤ ꯌꯥꯔꯔꯣꯏ꯫ ꯑꯃꯨꯛꯇ ꯆꯠꯄꯤꯔꯨꯈꯤꯒꯦ꯫" ꯅꯨꯄꯤ ꯑꯃꯅ, "ꯑꯩ ꯄꯦꯜꯂꯦ, ꯑꯩ ꯄꯦꯜꯂꯦ ꯍꯥꯏꯁꯤꯅꯤ꯫ ꯑꯩꯗꯗꯤ ꯌꯨꯝꯁꯤꯗ ꯂꯩꯖꯔꯔꯣꯏꯌꯦ꯫ ꯑꯩ ꯉꯁꯤꯗꯩꯗꯤꯅꯦ ꯏꯄꯥꯝꯗ ꯆꯠꯆꯈ꯭ꯔꯅꯤꯌꯦ, ꯏꯄꯥꯝꯗ ꯆꯠꯈ꯭ꯔꯅꯤ ꯍꯥꯏꯁꯤꯅꯤ꯫" ꯅꯨꯄꯥꯗꯨꯅ, "ꯍꯣꯏ, ꯇꯥꯅꯤꯡꯗꯦꯀꯣ꯫ ꯅꯪꯁꯦ ꯑꯩꯅ ꯂꯨꯅ ꯇꯧꯃꯟꯗꯅ ꯅꯥꯎ ꯆꯥꯎꯔꯦꯅꯦꯍꯦ꯫ ꯍꯥ? ꯅꯪꯒꯤ ꯑꯩꯅ ꯀꯔꯤ ꯋꯥꯠꯍꯟꯒꯦ? ꯅꯇꯟ ꯇꯜꯂꯤꯅꯦꯗꯤ ꯍꯥꯏꯅꯤꯡꯗ꯭ꯔꯒ ꯁꯤꯗ ꯃꯄꯥꯝ ꯆꯠꯂꯅꯤ ꯀꯥꯏꯅ꯫ ꯍꯥꯏ, ꯅꯪ ꯍꯧꯖꯤꯛ ꯑꯩꯅ ꯇꯞꯅ ꯍꯥꯏꯔꯤꯉꯩꯁꯤꯗ ꯇꯨꯃꯤꯟ ꯂꯩꯖꯍꯧ꯫ ꯅꯠꯇ꯭ꯔꯕꯗꯤ ꯑꯩꯒꯤ ꯃꯤꯍꯨꯜ ꯑꯔꯥꯡꯕꯤꯗꯣ ꯂꯥꯛꯇꯅ ꯅꯪꯅꯦ ꯇꯞ ꯇꯥꯕ ꯃꯈꯩ ꯐꯨꯔꯅꯤ ꯑꯩꯅ꯫" "ꯍꯣ, ꯑꯩꯗ ꯆꯠꯆꯈ꯭ꯔꯒꯦ꯫ ꯍꯧꯖꯤꯛꯄꯨ ꯑꯩꯕꯨ ꯐꯨꯔꯅꯤ ꯍꯥꯏꯌꯦ꯫ ꯅꯍꯥꯟꯋꯥꯏ ꯄꯥꯈꯪ ꯂꯩꯁꯥꯕꯤ ꯑꯣꯏꯔꯤꯉꯩꯗꯗꯤ ꯃꯁꯤꯗꯩꯁꯤꯗ ꯑꯩꯕꯨ ꯁꯨꯡꯐꯨ ꯐꯨꯕꯤꯔꯣꯏ, ꯂꯨꯅ ꯇꯧꯕꯤꯅꯤ, ꯊꯕꯛꯀ ꯑꯃꯠꯇ ꯁꯨꯍꯜꯂꯣꯏ ꯀꯥꯏꯅ ꯑꯩꯕꯨ ꯃꯩꯊꯦꯝ ꯇꯧꯈꯤꯕ ꯅꯠꯇ꯭ꯔꯣ? ꯑꯗꯨꯒ ꯍꯧꯖꯤꯛꯅ ꯑꯩꯕꯨ ꯐꯨꯒꯦ ꯍꯥꯏꯔꯦ꯫ ꯍꯣꯏ ꯃꯥ, ꯅꯆꯥꯕꯨꯁꯨ ꯂꯧꯁꯤꯟꯕꯤꯔꯣ꯫ ꯅꯌꯥ ꯅꯨꯄꯥꯅ ꯑꯩ ꯐꯨꯗꯧꯔꯦ꯫" "ꯑꯣꯏ, ꯇꯧꯔꯤꯁꯤ ꯌꯦꯡꯉꯨꯅꯦ꯫ ꯃꯆꯤꯟ ꯑꯁꯤ ꯀꯌꯥꯗ ꯀꯜꯂꯤꯕꯅꯣ? ꯍꯥꯏ, ꯌꯨꯝꯒꯤ ꯊꯕꯛ ꯃꯀꯨꯞ ꯃꯇꯥ ꯈꯔ ꯇꯧꯕꯁꯤꯕꯨ ꯊꯕꯛꯂꯣ? ꯍꯥ? ꯑꯁꯤ ꯐꯥꯎꯕ ꯇꯧꯕ ꯇꯜꯂꯕꯗꯤ ꯑꯩꯅ ꯇꯧꯔꯤꯕ ꯊꯕꯛ ꯁꯨꯕ ꯆꯠꯂꯤꯕꯁꯦ ꯅꯪ ꯑꯣꯏꯅ ꯆꯠꯂꯒꯦ ꯍꯥꯏꯕ꯭ꯔꯣ? ꯑꯗꯨꯒ ꯑꯩꯅ ꯌꯨꯝꯒꯤ ꯊꯕꯛꯁꯦ ꯇꯧꯍꯧꯕ, ꯃꯁꯤ ꯌꯥꯕ꯭ꯔꯕ? ꯍꯥ? ꯌꯥꯕ꯭ꯔꯥ ꯍꯥꯏꯕꯅꯦ?" "ꯑꯩꯅ ꯍꯥꯏꯖꯕꯗꯤ ꯏꯕꯥꯅꯤꯒꯤ ꯊꯕꯛ ꯇꯧꯕꯗꯤ ꯀꯩꯁꯨ ꯂꯩꯕ ꯅꯠꯇꯦ꯫ ꯑꯗ ꯏꯃꯥ ꯄꯥꯕ ꯑꯃꯗꯤ ꯅꯅꯥꯎ ꯅꯨꯄꯥꯁꯤꯡꯁꯦ ꯃꯈꯣꯏꯒꯤꯁꯨ ꯌꯥꯎꯅ ꯑꯩꯅ ꯆꯥꯛ ꯏꯁꯤꯡ ꯊꯣꯡꯗꯨꯅ ꯐꯤꯁꯨ ꯐꯤꯖꯥꯝ ꯇꯧꯔꯒ ꯂꯩꯍꯜꯂꯤꯁꯦ ꯑꯩꯕꯨ ꯎꯀꯥꯏ ꯇꯛꯄꯗꯧꯅ ꯇꯛꯄꯤꯔꯤꯁꯤꯕꯨ ꯌꯦꯡꯕ ꯉꯝꯕꯤꯔꯤꯕ꯭ꯔꯣ ꯍꯥꯏꯕꯅꯤꯗ꯫" "ꯍꯥꯏ, ꯌꯦꯡꯉꯨꯅꯦ ꯇꯧꯔꯤꯁꯦ ꯃꯁꯦ꯫ ꯃꯁꯤꯒꯤ ꯅꯨꯄꯤ ꯑꯁꯦ ꯂꯩꯁꯥꯔꯤꯉꯩꯗꯗꯤ ꯐꯅ ꯐꯒꯨꯝ ꯇꯧꯕꯅꯤ꯫ ꯋꯥꯒꯁꯦ ꯏꯉꯥꯡ ꯉꯥꯡꯗꯅ ꯃꯑꯣꯡ ꯍꯥꯗꯅ ꯌꯥꯝꯅ ꯂꯦꯝꯕꯅꯤ꯫ ꯑꯗꯨꯒ ꯍꯧꯖꯤꯛꯅ ꯀꯌꯥꯗꯅ ꯌꯦꯡꯉꯨꯅꯦ ꯃꯁꯦ꯫ ꯃꯥꯒꯤ ꯃꯆꯤꯟ ꯈꯨꯀꯟ ꯑꯁꯤ ꯌꯦꯡꯉꯨꯅꯦ ꯃꯁꯦ꯫ ꯑꯣ, ꯄꯥꯈꯪꯁꯥ, ꯅꯨꯄꯤꯗꯨ ꯊꯤꯒꯦ ꯈꯜꯂꯕꯗꯤ ꯂꯧꯒꯗꯧꯔꯤꯕ ꯅꯨꯄꯤꯗꯨ ꯐꯖꯅ ꯃꯨꯟꯅ ꯃꯌꯨꯝꯗ ꯀꯔꯝꯕ ꯂꯤꯆꯠ ꯁꯥꯖꯠ ꯆꯠꯂꯤ ꯍꯥꯏꯕꯗꯣ ꯌꯦꯡꯖꯍꯧꯀꯣ꯫ ꯅꯠꯇ꯭ꯔꯕꯗꯤꯅꯦ, ꯑꯩꯒꯤ ꯐꯤꯕꯝꯁꯦ ꯇꯥꯗꯅ ꯇꯣꯛꯑꯔꯅꯤ꯫ ꯀꯔꯤ? ꯀꯌꯥꯗ ꯉꯛꯂꯤꯕ ꯅꯨꯄꯥꯅꯤ ꯌꯦꯡꯉꯨꯅꯦ꯫ ꯈꯪꯅꯤꯕ ꯅꯪ, ꯑꯩ ꯂꯩꯇ꯭ꯔꯒ ꯅꯣꯏ ꯏꯃꯨꯡꯁꯦ ꯀꯌꯥꯝ ꯋꯥꯒꯦ ꯍꯥꯏꯕꯗꯨ ꯌꯦꯡꯉꯣꯕ꯫ ꯑꯩ ꯆꯠꯀꯅꯤꯕ ꯉꯁꯤ꯫ ꯍꯥꯏ, ꯇꯥꯅꯤꯡꯗꯦꯀꯣ꯫ ꯏꯃꯥ ꯄꯥꯕ ꯍꯜꯂꯛꯇ꯭ꯔꯤꯉꯩꯗ ꯅꯪꯒꯤ ꯏꯁꯧꯗꯣ ꯍꯥꯟꯅ ꯑꯃꯨꯛꯇ ꯅꯦꯝꯊꯧ꯫ ꯅꯦꯝꯊꯔꯣꯏꯌꯦ꯫ ꯑꯩꯗꯤ ꯀꯔꯤꯒꯤ ꯅꯦꯝꯊꯗꯧꯔꯤꯒꯦ? ꯑꯩ ꯆꯠꯂꯅꯤ ꯍꯥꯏꯁꯤꯅꯤ꯫ ꯈꯥꯎ ꯃꯌꯨꯝ ꯑꯃꯗ ꯃꯐꯤ ꯈꯔ ꯌꯣꯝꯂꯗꯨꯅ ꯃꯄꯥꯝꯗ ꯆꯠꯂꯅꯤ ꯍꯥꯏꯗꯨꯅ ꯊꯣꯛꯂꯛꯂꯝꯃꯤ꯫ ꯌꯥꯏꯝꯕꯤꯅ, "ꯍꯥꯏ, ꯅꯨꯄꯤ ꯃꯆꯥ, ꯀꯔꯤꯅꯣꯅꯦ ꯅꯪꯅ ꯈꯥꯎꯒ ꯄꯥꯏꯔꯗꯅ ꯊꯣꯛꯂꯛꯂꯤꯁꯤꯕꯣ? ꯅꯠꯇꯦ, ꯅꯪꯕꯨ ꯀꯗꯥꯏꯗ ꯆꯠꯀꯦ ꯍꯥꯏꯕꯅꯣ?" ꯃꯁꯤꯒꯤ ꯍꯩꯅꯨ ꯁꯥꯕꯤ ꯑꯍꯜꯁꯤꯅ ꯀꯗꯣꯝꯗꯒꯤꯅꯣ ꯑꯃꯨꯛ ꯐꯥꯎꯖꯤꯜꯂꯛꯏꯁꯤꯅ? ꯃꯤꯒꯤ ꯃꯇꯩ ꯃꯅꯥꯎ ꯈꯠꯅꯕꯗ ꯌꯥꯝ ꯌꯥꯎꯖꯅꯤꯡꯕꯩ ꯃꯑꯣꯡꯗ꯫ ꯃꯁꯤꯅ ꯑꯃꯨꯛ, "ꯍꯥ, ꯑꯗꯨ ꯐꯩ, ꯑꯗꯥ ꯐꯠꯇꯦꯅ" ꯑꯃꯨꯛ ꯇꯧꯔꯛꯑꯅꯤ꯫ ꯌꯦꯡꯖꯅꯤꯡꯗꯕꯅ ꯃꯤꯠꯁꯦ ꯅꯥꯔꯦ꯫ ꯑꯍꯜ ꯑꯃ ꯑꯣꯏꯕꯒꯤ ꯂꯦꯝꯅ ꯂꯩꯊꯣꯛꯀꯦꯗꯤ ꯍꯥꯏꯗꯦ꯫ ꯃꯤꯒꯤ ꯈꯠꯅꯕ ꯃꯐꯝ ꯊꯤ ꯊꯤꯗꯅ ꯆꯪ ꯆꯪꯗꯅ ꯍꯦꯛ ꯂꯩꯔꯗꯅ ꯃꯊꯧ ꯑꯣꯟꯊꯣꯛꯅ ꯂꯩꯈꯤꯗ꯭ꯔꯕ ꯑꯍꯜꯅꯤ꯫ ꯍꯣ, ꯏꯄꯥꯝꯗ, ꯏꯄꯥꯝꯗ ꯆꯠꯆꯈ꯭ꯔꯒꯦ꯫ ꯁ꯭ꯋꯥꯏꯁꯦ ꯋꯥꯈꯜ ꯃꯥꯟꯅꯗꯕ ꯃꯤ ꯌꯥꯝꯅ ꯂꯩ꯫ ꯍꯥꯏ, ꯀꯔꯤꯅꯣꯅꯦꯍꯦ ꯅꯪꯅ ꯉꯥꯡꯂꯤꯕꯗꯨꯕꯣ? ꯀꯅꯥ ꯀꯩꯗꯧꯅꯔꯒꯦꯅꯦ? ꯐꯖ ꯐꯖꯅ ꯉꯥꯡꯅꯧꯅꯦ ꯅꯣꯏꯕꯣ꯫ ꯏꯕꯨꯡꯉꯣ, ꯅꯪꯅ ꯅꯪꯒꯤ ꯅꯨꯄꯤꯁꯤꯗ ꯀꯔꯤ ꯍꯥꯏꯔꯨꯔꯒꯦ? ꯑꯁ, ꯈꯪꯗꯦꯗꯕꯣ, ꯀꯔꯤ ꯍꯥꯏꯒꯗꯕꯅꯣ ꯑꯩꯁꯨ꯫ ꯋꯥꯈꯜꯒ ꯇꯥꯗ꯭ꯔꯦ꯫ ꯀꯔꯤ ꯅꯨꯡꯒꯤ ꯅꯨꯄꯤ ꯊꯤꯖꯔꯨꯕꯅꯣ ꯌꯧ? ꯌꯨꯝꯒꯤ ꯑꯋꯥꯕ ꯈꯔ ꯃꯇꯦꯡ ꯄꯥꯡꯒꯗ꯭ꯔꯥ, ꯈꯔ ꯐꯒꯗ꯭ꯔꯥ? ꯑꯩꯕꯨ ꯈꯔ ꯋꯥꯈꯜ ꯅꯨꯡꯉꯥꯏꯅ ꯍꯤꯡꯒꯗ꯭ꯔꯥ ꯈꯜꯂꯨꯕꯅꯤ꯫ ꯑꯗꯨꯕꯨ ꯌꯥꯗ꯭ꯔꯦ ꯑꯕꯣꯛꯁꯤꯗꯤ꯫ ꯅꯨꯄꯤꯗꯨꯅ ꯃꯀꯣꯛꯇ ꯏꯜꯂꯒ, "ꯃꯁꯤꯒꯤ ꯅꯨꯄꯥꯁꯤꯗꯤꯀꯣ, ꯅꯪꯗ ꯍꯥꯠꯂꯒꯦꯗ ꯍꯦ!" ꯆꯪꯁꯤꯟꯗꯨꯅ ꯃꯁꯝ ꯐꯣꯏꯒꯦ ꯇꯧꯏ꯫ ꯅꯨꯄꯥꯗꯨꯅ, "ꯏ, ꯏ, ꯏ, ꯀꯌꯥꯗꯅꯣ ꯌꯦꯡꯉꯨꯅꯦ ꯃꯁꯦ, ꯀꯌꯥꯗ ꯉꯛꯈ꯭ꯔꯕꯅꯣ ꯌꯦꯡꯉꯨꯅꯦ ꯃꯁꯤꯕꯣ!" "ꯍꯥꯏ ꯍꯥꯏ, ꯀꯔꯤꯅꯣꯅꯦ ꯇꯧꯔꯤꯁꯤꯕꯣ? ꯃꯄꯨꯔꯣꯏꯕꯗꯕꯨ ꯐꯨꯒꯦꯒ ꯇꯧꯔꯤꯁꯤꯕꯨ ꯀꯔꯝꯕ ꯃꯧꯅꯣꯅꯦ ꯇꯧꯔꯤꯁꯤꯕꯣ?" ꯅꯨꯄꯤ ꯑꯗꯨ ꯃꯉꯣꯟꯗ ꯑꯣꯟꯁꯤꯜꯂꯒ ꯍꯥꯏꯕꯤꯔꯛꯄꯗꯨꯗ ꯁꯥꯎꯅꯤꯡꯂꯛꯂꯝꯃꯤ꯫ ꯅꯨꯄꯤꯗꯨꯅ, "ꯏꯁ, ꯑꯩꯕꯨ ꯀꯔꯝꯕ ꯅꯨꯄꯤꯅꯣ ꯀꯥꯏꯗꯅ? ꯍꯣ, ꯑꯩꯔꯣ? ꯑꯩꯁꯦ ꯂꯥꯏꯔꯦꯝꯕꯤꯅꯦ, ꯂꯥꯏꯔꯦꯝꯕꯤ꯫ ꯌꯨꯝꯁꯤꯒꯤ ꯂꯥꯏꯔꯦꯝꯕꯤ꯫" "ꯑꯦ, ꯑꯦ, ꯑꯦ, ꯂꯥꯏꯔꯦꯝꯕꯤꯅꯕꯨ ꯃꯋꯥ ꯃꯄꯨꯔꯣꯏꯕꯗ ꯈꯨꯠ ꯊꯥꯕ ꯍꯧꯅꯕ꯭ꯔꯣ? ꯍꯥꯏ, ꯃꯋꯥ ꯃꯄꯨꯔꯣꯏꯕꯗꯗꯤꯅꯦ, ꯊꯛꯁꯤ ꯈꯥꯁꯤ, ꯂꯝꯆꯠ ꯕꯦꯕꯥꯔ ꯐꯖꯒꯗꯕꯅꯤ꯫ ꯃꯥꯒꯤ ꯅꯨꯄꯤꯅ ꯃꯄꯨꯔꯣꯏꯕꯗ ꯊꯛꯁꯤ ꯈꯥꯁꯤ, ꯋꯥꯉꯥꯡ ꯁꯉꯥꯡ ꯀꯥꯏꯔꯛꯂꯕꯗꯤ, ꯃꯗꯣ ꯄꯥꯞꯀꯤ ꯂꯝꯕꯤꯗ ꯈꯣꯡ ꯊꯥꯡꯖꯤꯟꯕ ꯍꯧꯔꯕꯅꯤꯀꯣ꯫ ꯑꯗꯨꯅ ꯃꯋꯥ ꯃꯄꯨꯔꯣꯏꯕꯕꯨ ꯃꯤꯠꯅ ꯎꯕ ꯂꯥꯏꯅꯤ ꯍꯥꯏꯗꯨꯅ ꯈꯟꯒꯗꯕꯅꯤꯀꯣ꯫ ꯐꯠꯇꯦ, ꯐꯠꯇꯦ, ꯇꯧꯒꯅꯨ꯫ ꯐꯠꯇꯕ ꯋꯥ ꯍꯥꯏꯕꯁꯤꯗꯤ ꯐꯠꯇꯦ ꯈꯪꯂꯛꯄ ꯃꯤꯀꯨꯞꯇ ꯈꯨꯗꯛꯇ ꯇꯣꯛꯀꯗꯕꯅꯤ꯫" ꯅꯨꯄꯤꯗꯨꯅ, "ꯏꯁ! ꯑꯩꯗꯤ ꯀꯩꯗꯧꯕꯒꯤ ꯇꯣꯛꯇꯧꯔꯤꯕ? ꯃꯥꯅ ꯑꯩꯕꯨ ꯇꯥꯞ ꯇꯥꯕ ꯃꯈꯩ ꯊꯕꯛ ꯁꯨꯍꯜꯂꯒ ꯋꯥꯍꯜꯂꯒ ꯀꯩꯗꯧꯕꯒꯤ ꯑꯩꯅ ꯇꯨꯃꯤꯟꯅ ꯂꯩꯁꯤꯟꯒꯗꯧꯔꯤꯕꯅꯣ? ꯃꯁꯤꯗ ꯑꯩꯅ ꯇꯧꯅꯤꯡꯕ ꯇꯧꯕꯗ ꯀꯅꯥꯅ ꯌꯦꯠꯇꯧꯔꯤꯒꯦ? ꯀꯨꯁꯤꯅꯤ!" "ꯍꯩꯃ, ꯍꯩꯃ, ꯇꯧꯔꯤꯁꯤ ꯌꯦꯡꯉꯨꯅꯦ ꯃꯁꯤꯒꯤ ꯅꯨꯄꯤꯁꯦ꯫ ꯍꯩ, ꯅꯪꯁꯨ ꯈꯔ ꯉꯥꯡꯂꯗꯤ ꯌꯥꯔꯦ, ꯃꯤ ꯑꯍꯜꯁꯤꯗ꯫" "ꯍꯣ, ꯀꯔꯤꯅꯣ? ꯑꯩꯁꯤꯕꯨ ꯏꯁꯥꯒꯤ ꯑꯄꯥꯝꯕꯒ ꯑꯃꯠꯇ ꯐꯣꯡꯗꯣꯛꯄ ꯌꯥꯗ꯭ꯔꯕꯕ?" "ꯍꯥꯏ, ꯅꯨꯄꯤ ꯃꯆꯥ, ꯐꯔꯕꯁꯨ ꯐꯠꯇ꯭ꯔꯕꯁꯨ ꯅꯪ ꯌꯨꯝꯁꯤꯒꯤ ꯃꯧꯅꯤꯗꯣ꯫ ꯑꯩꯅ ꯉꯥꯡꯂꯤꯕꯁꯦ ꯅꯪꯁꯨ ꯑꯉꯥꯡ ꯃꯆꯥ ꯅꯠꯇꯦꯗꯣ꯫ ꯒ꯭ꯌꯥꯟ ꯈꯖꯤꯛꯇꯪ ꯑꯣꯏꯔꯕꯁꯨ ꯇꯥꯐꯝꯗꯤ ꯊꯣꯛꯏꯗꯣ꯫ ꯃꯧꯅ ꯃꯌꯨꯝ ꯊꯥꯗꯣꯛꯂꯒ ꯆꯠꯂꯒ ꯃꯄꯥꯝꯗ ꯂꯩꯕ ꯍꯥꯏꯕꯁꯦ ꯌꯥꯝꯅ ꯇꯧꯍꯩꯗꯕ ꯊꯕꯛ ꯑꯃꯅꯤꯀꯣ꯫ ꯇꯧꯒꯅꯨ, ꯇꯧꯒꯅꯨ꯫" "ꯅꯣꯛꯄꯨ ꯅꯣꯛꯆꯅꯤꯡꯉꯤ꯫ ꯑꯕꯣꯛꯄꯨ, ꯑꯕꯣꯛꯀꯤ ꯅꯃꯧ ꯅꯨꯄꯤꯗꯨꯁꯨ ꯃꯔꯛ ꯑꯃ ꯀꯗꯥꯏꯗꯅꯣꯃ ꯃꯈꯣꯏ ꯃꯇꯩ ꯃꯅꯥꯎꯇꯪ ꯇꯣꯉꯥꯟꯅ ꯂꯩꯔꯨꯕ ꯅꯠꯇ꯭ꯔꯣ? ꯑꯗꯨꯒ ꯃꯁꯨ ꯐꯪꯕꯗꯒꯤ ꯅꯈꯣꯏꯁꯨ ꯅꯨꯡꯁꯤ ꯆꯥꯟꯅꯅ ꯄꯣꯔꯛꯈꯤꯕ ꯅꯠꯇ꯭ꯔꯣ? ꯑꯗꯨꯒ ꯍꯧꯖꯤꯛꯅ ꯃꯤꯉꯣꯟꯗꯒꯁꯨ ꯋꯥꯔꯛꯄꯒꯁꯨ ꯁꯥꯔꯤ꯫ ꯍꯣ, ꯃꯤꯒꯤ ꯁꯨꯃꯥꯡ ꯁꯤꯠꯇ꯭ꯔꯤꯉꯩꯗꯅꯦ, ꯅꯁꯥꯒꯤ ꯁꯨꯃꯥꯡ ꯍꯥꯟꯅ ꯑꯃꯨꯛꯇ ꯁꯤꯠꯄꯤꯌꯣ꯫" ꯏꯁ, ꯏꯁ, ꯏꯁ꯫ ꯍꯩꯃꯥ, ꯍꯩꯃꯥ, ꯍꯩꯃꯥ꯫ ꯀꯌꯥꯗꯅꯣꯅꯦ ꯌꯦꯡꯉꯨꯅꯦꯍꯦ꯫ ꯃꯊꯛꯀꯤ ꯑꯍꯜꯁꯤꯗ ꯃꯆꯤꯟ ꯑꯁꯦ ꯈꯨꯝꯃꯦ ꯍꯥꯏꯃꯤ꯫ ꯍꯣ, ꯑꯆꯨꯝꯕꯗꯗꯤ ꯆꯤꯟ ꯈꯨꯝꯕ ꯇꯥꯕ꯫ ꯑꯔꯥꯟꯕ ꯋꯥꯗꯕꯨ ꯆꯤꯟ ꯈꯨꯝꯗ꯭ꯔꯤꯅꯦ ꯍꯥꯏꯗꯨꯅ ꯇꯨꯃꯤꯟꯅ ꯂꯩꯁꯤꯜꯂꯒ ꯂꯥꯟꯅ ꯑꯗꯨꯝ ꯇꯥꯁꯤꯜꯂꯒ ꯂꯩꯕꯗꯣ ꯑꯩꯗꯤ ꯍꯩꯅꯖꯗꯦ꯫ ꯑꯁꯨꯝꯅ ꯃꯆꯤꯟ ꯀꯟꯕꯤ ꯅꯨꯄꯤꯗꯨꯅ ꯉꯥꯡꯂꯛꯄꯗꯒꯤ ꯑꯉꯥꯡ ꯑꯣꯏꯔꯕꯁꯨ ꯌꯥꯏꯝꯕꯤ ꯈꯨꯝꯐꯝ ꯈꯪꯂꯝꯗꯦ꯫ ꯇꯨꯃꯤꯟꯅ ꯃꯔꯨ ꯂꯨꯛꯅ ꯍꯅꯨꯊꯪꯗ ꯏꯀꯥꯏꯅ ꯃꯌꯨꯝꯗ ꯍꯜꯂꯛꯂꯝꯃꯤ꯫ ꯅꯨꯃꯤꯠ ꯑꯁꯤꯒꯤ ꯃꯇꯨꯡꯗꯒꯤ ꯌꯥꯏꯝꯕꯤ ꯃꯑꯣꯟ ꯃꯑꯣꯟ ꯌꯥꯝ ꯈꯜꯂꯛꯂꯝꯃꯤ꯫ ꯂꯤꯡꯖꯦꯜꯅ, "ꯑꯕꯣꯛ, ꯑꯕꯣꯛ, ꯍꯟꯗꯛꯇꯤ ꯑꯩꯒꯤ ꯐꯤ ꯐꯅꯦꯛ ꯑꯍꯟꯕ ꯑꯃꯠꯇ ꯂꯩꯕꯤꯌꯨꯀꯣ꯫ ꯈꯨꯜꯒꯤ ꯂꯥꯏ ꯍꯔꯥꯎꯕꯗ ꯁꯦꯠꯀꯦꯕ꯫" "ꯍꯣꯏ, ꯍꯣꯏ, ꯍꯣꯏ, ꯂꯩꯒꯦ, ꯂꯩꯒꯦ꯫ ꯌꯥꯏꯝꯕꯤ ꯈꯨꯝꯂꯤꯕ ꯍꯥꯏꯕꯗꯨꯅꯤ꯫ ꯈꯨꯝꯅꯤꯡꯗ ꯈꯨꯝꯅꯤꯡꯗ ꯈꯨꯝꯂꯛꯂꯝꯃꯤ꯫ ꯑꯗꯨꯕꯨ ꯃꯥꯒꯤ ꯋꯥꯈꯜꯗꯗꯤ ꯇꯔꯪ ꯃꯥꯂꯪ ꯑꯃꯗ ꯂꯩꯔꯝꯃꯤ꯫ ꯃꯥꯅ ꯑꯣꯏꯍꯟꯅꯤꯡꯂꯤꯕ ꯑꯐꯕ, ꯇꯧꯍꯟꯅꯤꯡꯕ ꯃꯌꯥꯝ ꯑꯁꯤ ꯑꯃꯠꯇ ꯊꯨꯡꯗꯅ ꯃꯤꯌꯥꯝꯅ ꯃꯉꯣꯟꯗ ꯂꯥꯟꯅ ꯎꯕꯤꯕꯁꯤ, ꯃꯁꯤꯗ ꯌꯥꯏꯝꯕꯤ ꯊꯋꯥꯏ ꯑꯗꯨꯛꯀꯤ ꯃꯇꯤꯛ ꯅꯨꯡꯉꯥꯏꯖꯔꯝꯗꯦ꯫ ꯁꯤꯡꯒꯥꯔꯩꯅ, "ꯏꯃꯥ! ꯏꯃꯥ! ꯆꯥꯛ ꯂꯣꯏꯔꯦ, ꯆꯥꯅꯕ ꯇꯧꯔꯁꯤ꯫ ꯍꯥꯏ, ꯂꯤꯡꯖꯦꯜ, ꯅꯪꯁꯨ ꯑꯕꯣꯛꯀ ꯂꯥꯛꯑꯣ, ꯆꯥꯛ ꯆꯥꯅꯅꯕ ꯇꯧꯔꯁꯤ꯫" "ꯃꯣꯏ ꯕꯥꯕꯥ, ꯑꯩꯈꯣꯏ ꯏꯃꯥꯒꯤ ꯍꯣꯡꯂꯛꯂꯤꯕ ꯃꯇꯧ ꯑꯁꯤꯕꯨ ꯀꯔꯤ ꯃꯇꯧꯅꯣ ꯇꯧꯔꯤꯕꯁꯤꯕꯣ?" ꯊꯣꯏꯕꯅ, "ꯑꯩꯃꯥ, ꯑꯩꯈꯣꯏ ꯏꯃꯥꯕꯨ ꯀꯔꯤ ꯇꯧꯔꯕꯒꯦꯅꯦ? ꯑꯩꯗꯤ ꯀꯔꯤꯃꯠꯇ ꯈꯪꯗꯦꯅꯦ꯫ ꯅꯣꯡꯉꯥꯟꯕꯗꯒꯤ ꯊꯣꯛꯈ꯭ꯔꯒ ꯅꯨꯃꯤꯠ ꯇꯥꯔꯒ ꯄꯨꯝꯃꯝ ꯃꯝꯂꯒ ꯍꯜꯂꯛꯄ ꯑꯩꯅꯕꯨ ꯀꯔꯤ ꯈꯪꯗꯧꯔꯤꯒꯦ? ꯅꯠꯇꯦ, ꯏꯃꯥꯕꯨ ꯀꯔꯤ ꯇꯧꯔꯦ ꯍꯥꯏꯕꯅꯣ?" "ꯈꯪꯗꯦ, ꯍꯟꯗꯛ ꯃꯔꯛꯁꯦ ꯇꯨꯃꯤꯟ ꯇꯨꯃꯤꯟꯅ ꯎꯪꯗꯨꯅꯇ ꯂꯩ꯫ ꯂꯤꯡꯖꯦꯜꯒꯁꯨ ꯀꯌꯥ ꯁꯥꯟꯅꯃꯤꯟꯅꯕ, ꯆꯠꯃꯤꯟꯅꯕ ꯇꯧꯗ꯭ꯔꯦ꯫ ꯃꯁꯥꯁꯦ ꯌꯥꯝꯅ ꯇꯟꯁꯤꯟꯈꯤꯕꯗꯧꯅ ꯎꯏ꯫ ꯈꯪꯗꯦ ꯀꯔꯤ ꯇꯧꯔꯕꯅꯣ꯫" "ꯑꯩꯈꯣꯏ ꯏꯃꯥꯒꯤ ꯅꯤꯡꯕ ꯊꯨꯡꯗꯕ ꯑꯃꯗꯤ ꯁꯣꯏꯗꯅ ꯂꯩꯔꯝꯒꯅꯤ꯫ ꯏꯃꯥꯁꯦ ꯑꯔꯥꯟꯕ ꯊꯕꯛ ꯇꯧꯕ ꯌꯥꯗꯕꯅꯤ꯫ ꯅꯠꯇꯦ, ꯉꯁꯤ ꯉꯔꯥꯡꯁꯦ ꯏꯃꯥꯕꯨ ꯀꯔꯤ ꯀꯔꯤ ꯇꯧꯈꯤꯒꯦ? ꯅꯠꯇꯦ, ꯀꯔꯤ ꯀꯔꯤ ꯊꯣꯛꯈꯤꯕ ꯂꯩꯕꯒꯦꯕ? ꯅꯪꯕꯨ ꯈꯪꯕ꯭ꯔꯣ?" "ꯈꯪꯗꯦ ꯑꯩꯗꯤ꯫ ꯅꯆꯥꯅꯨꯄꯤꯗ ꯍꯪꯂꯗꯤ ꯈꯪꯒꯅꯤ꯫ ꯑꯩ ꯍꯪꯒꯦ ꯅꯆꯥꯅꯨꯄꯤꯗ꯫ ꯍꯥꯏ, ꯕꯦꯝꯃ, ꯂꯤꯡꯖꯦꯜ, ꯇꯥꯔꯤꯕ꯭ꯔꯅꯦ ꯅꯪꯕꯣ? ꯆꯥꯛꯁꯪꯗ ꯑꯃꯨꯛꯇ ꯂꯥꯎꯅꯦ꯫" "ꯀꯩ ꯍꯥꯏꯒꯦ ꯏꯃꯥ? ꯀꯔꯤ ꯇꯥꯛꯄꯤꯒꯗꯕꯅꯣ?" "ꯍꯥꯏ, ꯏꯃꯥꯒꯤ ꯂꯤꯡꯖꯦꯜ, ꯏꯆꯥꯗꯤ ꯃꯔꯝ ꯃꯣꯛꯄꯅꯤꯁꯦ꯫ ꯏꯃꯥ ꯋꯥ ꯍꯪꯒꯦ, ꯁꯦꯡꯅ ꯈꯨꯝꯃꯛꯎꯀꯣ꯫" "ꯍꯣꯏ ꯏꯃꯥ, ꯀꯔꯤ ꯋꯥ ꯑꯣꯏꯔꯕꯅꯣ?" "ꯕꯦꯝꯃ, ꯅꯕꯣꯛ ꯑꯁꯤꯕꯨ ꯉꯁꯤ ꯉꯔꯥꯡꯁꯦ ꯅꯨꯡꯁꯨꯛ ꯅꯨꯡꯖꯥꯅꯅ ꯎꯏ꯫ ꯀꯔꯤ ꯇꯧꯔꯕꯖꯥꯠꯅꯣ? ꯅꯪꯕꯨ ꯈꯪꯕ꯭ꯔꯥ ꯍꯥꯏꯃꯤ? ꯅꯪꯒꯗꯤ ꯇꯠꯇꯅ ꯂꯣꯏꯅꯗꯨꯅ ꯂꯩꯃꯤꯟꯅꯕꯅꯤꯗꯣ꯫ ꯅꯕꯣꯛꯀꯤ ꯀꯔꯤ ꯄꯦꯟꯗꯕ, ꯅꯤꯡꯕ ꯊꯨꯡꯗꯕ ꯂꯩꯈꯤꯕꯒꯦ? ꯅꯪꯕꯨ ꯈꯪꯕ꯭ꯔꯅꯦ?" "ꯈꯪꯗꯤꯌꯦ ꯏꯃꯥ꯫ ꯑꯩꯁꯨ ꯈꯜꯂꯤꯕꯅꯦ, ꯕꯨꯕꯣꯛꯁꯦ ꯅꯨꯡꯁꯨꯛ ꯅꯨꯡꯖꯥꯅꯔꯒ ꯂꯩ ꯍꯥꯏꯗꯨꯅ꯫ ꯑꯗꯣ ꯑꯩꯅ ꯈꯪꯕ ꯑꯃꯗꯤ ꯂꯩ꯫" "ꯍꯥꯏꯌꯨꯅꯦ, ꯍꯥꯏꯌꯨꯅꯦ, ꯀꯔꯤꯅꯣ?" "ꯑꯗꯨꯕꯨꯔꯣ, ꯅꯍꯥꯟ ꯅꯣꯡꯃ ꯑꯩꯈꯣꯏ ꯌꯨꯝꯊꯪꯅꯕꯁꯦ, ꯃꯣꯏꯒꯤ ꯇꯥꯗꯒ ꯏꯅꯝꯃꯒꯗꯣ ꯌꯥꯝꯅ ꯀꯟꯅ ꯈꯠꯅꯔꯛꯄꯗꯒꯤ ꯕꯨꯕꯣꯛꯅ ꯅꯨꯡꯉꯥꯏꯇꯦ ꯍꯥꯏꯗꯨꯅ ꯈꯥꯝꯕ ꯆꯪꯂꯨꯕꯅꯤ꯫ ꯑꯗꯨꯗ ꯀꯔꯤ ꯉꯥꯡꯅꯔꯛꯄꯅꯣꯗꯤ ꯈꯪꯗꯦ꯫ ꯑꯗꯨꯒꯤ ꯍꯜꯂꯛꯄꯗꯒꯤꯅꯦ ꯕꯨꯕꯣꯛꯅ ꯃꯪꯂꯒ ꯂꯩꯔꯤꯕꯁꯦ꯫" "ꯑꯩꯈꯣꯏ ꯏꯃꯥꯒꯤ ꯍꯧꯅꯕꯤꯗꯣ ꯁꯣꯏꯗꯅ ꯇꯧꯔꯝꯂꯒꯅꯤ꯫ ꯃꯥꯅ ꯃꯤꯒꯤ ꯈꯠꯅꯔꯨꯕꯗꯨꯗ ꯆꯪꯁꯤꯜꯂꯒ ꯋꯥꯌꯦꯜꯂꯝꯒꯅꯤ꯫ ꯑꯗꯨꯗ ꯃꯥꯅ ꯄꯥꯝꯕꯗꯨ ꯇꯧꯔꯛꯇꯕꯗꯒꯤ ꯅꯤꯡꯕ ꯊꯨꯡꯗꯗꯨꯅ ꯄꯦꯟꯗꯗꯅ ꯇꯧꯔꯤꯕ ꯑꯣꯏꯔꯝꯂꯅꯤ꯫ ꯈꯪꯗ꯭ꯔꯦꯗ ꯇꯧꯔꯤꯁꯦ꯫ ꯃꯈꯣꯏ ꯑꯍꯜ ꯑꯣꯏꯁꯤꯜꯂꯛꯄꯁꯦ ꯉꯥꯡꯅꯕꯁꯨ ꯑꯣꯟꯊꯣꯛꯅ ꯋꯥꯈ꯭ꯔꯕ꯫ ꯃꯊꯥ ꯁꯥꯗꯧꯔꯤꯗ ꯇꯧꯔꯤꯁꯦ꯫ ꯌꯥꯝ ꯍꯦꯟꯅꯁꯨ ꯈꯟꯖꯤꯟꯕꯤꯔꯨꯔꯅꯨꯁꯦ꯫ ꯑꯗꯨꯒꯤ ꯁꯔꯨꯛ ꯀꯔꯤ ꯇꯧꯔꯒ ꯐꯒꯗꯒꯦ ꯍꯥꯏꯕꯗꯣ ꯈꯟꯅꯔꯁꯤ꯫ ꯏꯃꯥꯒꯤ ꯏꯕꯦꯝꯃ ꯂꯤꯡꯖꯦꯜ, ꯅꯪꯅ ꯅꯕꯣꯛ ꯑꯁꯦ ꯈꯔ ꯊꯦꯝꯃꯨ꯫ ꯑꯗꯨꯒ ꯋꯥꯈꯜꯁꯦ ꯈꯔ ꯅꯨꯡꯉꯥꯏꯖꯅꯕ ꯇꯧꯁꯤ꯫ ꯅꯠꯇ꯭ꯔꯕꯗꯤ ꯑꯍꯜꯒ ꯑꯣꯏꯔꯦ, ꯁꯣꯟꯖꯤꯟꯈꯤꯅꯤ꯫ ꯍꯣꯏ ꯏꯃꯥ, ꯑꯩ ꯊꯦꯝꯒꯦ꯫ ꯑꯁꯤ ꯍꯥꯏꯔꯗꯨꯅ ꯂꯤꯡꯖꯦꯜꯅ ꯃꯕꯣꯛꯀꯤ ꯋꯥꯈꯜ ꯅꯨꯡꯉꯥꯏꯅꯕ ꯀꯌꯥ ꯍꯣꯠꯅꯔꯝꯃꯤ꯫ ꯌꯥꯏꯝꯕꯤꯁꯨ ꯃꯁꯨꯅ ꯍꯥꯏꯕꯗ ꯇꯥꯗꯨꯅ ꯏꯟꯗꯨꯅ ꯂꯥꯛꯄꯅꯤꯅ ꯑꯋꯥꯕꯁꯤꯡ ꯇꯞꯅ ꯇꯞꯅ ꯀꯥꯎꯈꯤꯔꯝꯃꯤ꯫ ꯃꯇꯝ ꯈꯔꯒꯤ ꯇꯨꯡꯗ ꯈꯨꯜ ꯑꯗꯨꯗ ꯌꯥꯝꯅ ꯇꯝꯊꯤꯕ ꯁꯥ ꯑꯃ ꯆꯪꯂꯝꯗꯨꯅ ꯌꯨꯝꯗ ꯂꯣꯏꯕ ꯁꯥ ꯉꯥꯁꯤꯡ ꯆꯥꯊꯣꯛꯂꯝꯃꯦ ꯍꯥꯏꯗꯨꯅ ꯈꯨꯜ ꯑꯗꯨ ꯃꯔꯥꯡ ꯃꯔꯥꯡ ꯇꯧꯅꯔꯝꯃꯤ꯫ ꯈꯨꯜ ꯑꯗꯨꯒꯤ ꯂꯝꯄꯥꯛꯇ ꯑꯍꯜ ꯑꯣꯏꯔꯕ ꯃꯤꯑꯣꯏꯁꯤꯡ ꯊꯣꯛꯂꯛꯇꯨꯅ ꯋꯥ ꯇꯥꯅꯔꯝꯃꯤ꯫ ꯅꯨꯄꯤ ꯑꯃꯅ, "ꯉꯔꯥꯡ ꯊꯣꯛꯈ꯭ꯔꯤꯕ ꯊꯧꯗꯣꯛ ꯑꯁꯦ ꯈꯨꯜ ꯑꯁꯤꯒꯤ ꯌꯥꯝꯅ ꯑꯀꯤꯕ ꯊꯧꯗꯣꯛ ꯑꯃꯅꯤ꯫ ꯑꯍꯤꯡꯗꯨꯗ ꯁꯥ ꯑꯗꯨꯅ ꯂꯥꯛꯂꯒ ꯌꯨꯝꯒꯤ ꯁꯥ ꯉꯥꯁꯤꯡ ꯑꯁꯤ ꯆꯥꯊꯣꯛꯂꯝꯂꯤꯕꯁꯦ ꯀꯅꯥꯅ ꯈꯪꯅꯤ, ꯃꯤ ꯆꯥꯕ ꯉꯝꯕ ꯁꯥ ꯑꯣꯏꯔꯝꯕ꯭ꯔꯥ ꯍꯥꯏꯕꯁꯨ?" ꯅꯨꯄꯥ ꯑꯃꯅ, "ꯋꯥꯐꯝ ꯑꯗꯨꯁꯨ ꯌꯥꯝꯅ ꯆꯨꯝꯃꯤ꯫ ꯑꯗꯨꯕꯨ ꯑꯩꯈꯣꯏꯒꯤ ꯈꯨꯜ ꯑꯁꯤ ꯆꯤꯡꯌꯥ ꯅꯛꯅ ꯂꯩꯔꯨꯕꯅ ꯃꯁꯥꯅ ꯁꯛꯈꯪꯗꯕ ꯁꯥ ꯀꯩ ꯊꯣꯛꯂꯛꯄ ꯍꯥꯏꯕꯁꯦ ꯃꯁꯥꯅ ꯇꯥꯕꯅꯤ꯫ ꯑꯗꯨꯅ ꯀꯔꯤ ꯀꯝꯗꯧꯁꯤꯒꯦ ꯍꯥꯏꯕꯗꯨ ꯃꯌꯥꯝ ꯑꯃꯨꯛꯇ ꯇꯥꯟꯅꯁꯤ꯫" ꯃꯤꯌꯥꯝ ꯃꯔꯛ ꯑꯗꯨꯗ ꯌꯥꯏꯝꯕꯤꯁꯨ ꯑꯍꯜ ꯑꯃ ꯑꯣꯏꯅ ꯌꯥꯎꯔꯝꯃꯤ꯫ ꯌꯥꯏꯝꯕꯤꯅ, "ꯑꯩꯒꯤ ꯃꯣꯠꯇꯗꯤ ꯑꯩꯈꯣꯏ ꯃꯤ ꯈꯔ ꯈꯔ ꯈꯥꯏꯗꯣꯛꯅꯔꯒ ꯃꯇꯝ ꯈꯔꯗꯤ ꯈꯨꯜ ꯁꯪꯕ ꯑꯣꯏꯅ ꯑꯍꯤꯡ ꯑꯍꯤꯡ ꯌꯨꯝꯗꯒꯤ ꯊꯣꯛꯂꯛꯅꯔꯒ ꯈꯨꯜ ꯑꯁꯤ ꯉꯥꯛꯂꯁꯤ꯫" ꯅꯨꯄꯤ ꯑꯃꯅ, "ꯑꯁ, ꯃꯗꯨ ꯀꯌꯥ ꯑꯣꯏꯔꯣꯏꯗ꯫ ꯀꯔꯤꯒꯨꯝꯕ ꯁꯥꯗꯣ ꯃꯤ ꯆꯥꯕ ꯁꯥ ꯑꯣꯏꯔꯝꯂꯕꯗꯤ ꯈꯨꯜ ꯁꯪꯕ ꯊꯣꯛꯂꯛꯄ꯭ꯔꯥ ꯍꯥꯏꯕꯕꯨ ꯁꯥꯗꯨꯒꯤ ꯃꯆꯤꯟꯖꯥꯛ ꯑꯣꯏꯗꯅ ꯇꯣꯛꯈꯤꯅꯕꯅꯤ꯫" ꯅꯨꯄꯥ ꯑꯃꯅ, "ꯃꯗꯨꯁꯨ ꯆꯨꯝꯃꯤ꯫ ꯁꯥꯗꯣ ꯑꯩꯈꯣꯏꯅ ꯍꯧꯖꯤꯛ ꯃꯁꯛ ꯈꯪꯕꯁꯨ ꯅꯠꯇ꯭ꯔꯤ꯫ ꯑꯗꯨꯅ ꯃꯤ ꯆꯥꯕ ꯉꯝꯕ ꯑꯣꯏꯔꯝꯂꯕꯗꯤ ꯑꯩꯈꯣꯏ ꯑꯩꯈꯣꯏꯒꯤ ꯊꯋꯥꯏꯁꯦ ꯃꯥꯡꯈꯤꯒꯗꯧꯔꯤꯕꯅꯤꯅꯦ꯫" ꯌꯥꯏꯝꯕꯤꯅ, "ꯃꯤ ꯆꯥꯕ ꯉꯝꯕ ꯁꯥ ꯑꯃ ꯑꯣꯏꯔꯕꯁꯨ ꯑꯍꯤꯡ ꯇꯨꯝꯗꯕꯤ ꯈꯨꯜ ꯉꯥꯛꯇꯧꯔꯤꯕꯁꯦ ꯈꯨꯠꯇ ꯈꯨꯠꯂꯥꯏ ꯄꯥꯏꯔꯒ ꯅꯨꯄꯤ ꯅꯨꯄꯥ ꯈꯔ ꯈꯔ ꯅꯣꯡꯃ ꯅꯣꯡꯃꯒꯤ ꯈꯥꯏꯗꯣꯛꯅꯔꯒ ꯊꯣꯛꯂꯛꯅꯁꯦ ꯍꯥꯏꯕꯅꯤ꯫ ꯑꯩꯈꯣꯏꯁꯨ ꯈꯨꯠꯇ ꯈꯨꯠꯂꯥꯏ ꯌꯥꯎꯗꯅꯗꯤ ꯀꯝꯗꯧꯅ ꯁꯥꯗꯨ ꯉꯥꯛꯄ ꯊꯣꯛꯂꯛꯀꯅꯤ?" ꯅꯨꯄꯤ ꯑꯗꯨꯅ, "ꯁꯥꯗꯨꯅ ꯆꯥꯒꯦ ꯍꯥꯏꯅꯕꯨ ꯈꯜꯂꯕꯗꯤ ꯑꯩꯈꯣꯏꯒꯤ ꯈꯨꯠꯁꯨ ꯈꯨꯠꯂꯥꯏꯅꯒ ꯀꯥꯟꯅꯔꯣꯏꯗ, ꯊꯋꯥꯏ ꯃꯥꯡꯗꯨꯅ ꯑꯣꯏꯅ ꯇꯣꯛꯀꯅꯤ꯫" ꯅꯨꯄꯤ ꯑꯃꯅ ꯑꯃꯨꯛ, "ꯃꯥꯅꯤ, ꯃꯥꯅꯤ, ꯍꯌꯦꯡ ꯁꯤꯔꯒ ꯏꯁꯥ ꯏꯁꯥꯅ ꯑꯇꯇꯥꯏ ꯇꯥꯍꯧꯅꯤ꯫ ꯑꯗꯨꯗꯤ ꯌꯥꯔꯣꯏ꯫ ꯑꯗꯨꯒꯤ ꯁꯔꯨꯛꯅꯦ, ꯌꯨꯝ ꯌꯨꯝꯗ ꯊꯣꯡ ꯊꯣꯡꯅꯥꯎ ꯆꯦꯠꯅ ꯂꯣꯟꯁꯤꯟꯅꯔꯒ ꯅꯨꯃꯤꯗꯥꯡꯒꯤ ꯃꯇꯝ ꯍꯦꯛ ꯌꯧꯔꯗꯤ ꯃꯄꯥꯟ ꯑꯃꯠꯇ ꯊꯣꯛꯅꯔꯔꯣꯏꯁꯤ꯫ ꯑꯗꯨ ꯑꯣꯏꯔꯕꯗꯤ ꯑꯩꯈꯣꯏ ꯀꯩꯁꯨ ꯇꯧꯔꯣꯏ꯫" ꯌꯥꯟꯕꯤꯅ, "ꯃꯌꯥꯝ, ꯑꯩ ꯀꯔꯤꯒꯨꯝꯕ ꯑꯃꯇ ꯍꯥꯏꯖꯒꯦ꯫ ꯀꯔꯤꯒꯨꯝꯕ ꯁꯥꯗꯨꯕꯨ ꯑꯩꯈꯣꯏꯅ ꯀꯤꯅ ꯂꯩꯁꯤꯜꯂꯕꯗꯤ, ꯃꯥꯕꯨ ꯑꯩꯈꯣꯏꯅ ꯀꯤꯔ ꯃꯥꯜꯂꯦ ꯈꯜꯂꯗꯨꯅ ꯌꯥꯝꯅ ꯍꯦꯟꯖꯤꯜꯂꯛꯄ ꯌꯥꯏ꯫ ꯑꯗꯨꯒꯤ ꯁꯔꯨꯛ ꯑꯩꯈꯣꯏꯅ ꯃꯥꯕꯨ ꯂꯥꯛꯄ ꯉꯥꯏꯔꯒ, ꯃꯥꯒ ꯃꯥꯌꯣꯛꯅꯔꯒ, ꯑꯩꯈꯣꯏꯅ ꯃꯥꯕꯨ ꯍꯥꯠꯄ ꯉꯝꯕ ꯅꯠꯇ꯭ꯔꯒ ꯈꯨꯠꯁꯨ ꯈꯨꯠꯂꯥꯏꯒꯤ ꯃꯇꯦꯡꯅ ꯃꯥꯕꯨ ꯀꯤꯍꯜꯂꯕꯗꯤ ꯈꯨꯜ ꯑꯁꯤꯗ ꯑꯃꯨꯛ ꯍꯟꯅ ꯆꯪꯂꯛꯑꯣꯏ꯫" ꯅꯨꯄꯥ ꯑꯃꯅ ꯑꯃꯨꯛ, "ꯑꯁ, ꯃꯗꯨ ꯑꯣꯏꯕ ꯌꯥꯔꯣꯏꯗ꯫ ꯁꯥꯅꯕꯨ ꯀꯤꯕ ꯍꯧꯅꯕ꯭ꯔꯣ? ꯀꯃꯥꯏꯅ ꯈꯨꯠꯁꯨ ꯈꯨꯠꯂꯥꯏ ꯎꯠꯂꯒ ꯀꯤꯍꯟꯗꯧꯔꯤꯒꯦ? ꯑꯕꯣꯛ ꯌꯥꯟꯕꯤ, ꯑꯕꯣꯛꯀꯤ ꯋꯥꯗꯨ ꯌꯩꯊꯠꯄꯒꯤ ꯋꯥꯐꯝꯗꯤ ꯅꯠꯆꯗꯦ꯫ ꯃꯗꯨ ꯈꯖꯤꯛꯇꯪ ꯅꯨꯡꯉꯥꯏꯖꯗꯦ꯫" ꯅꯨꯄꯥ ꯑꯃꯅ ꯑꯃꯨꯛ, "ꯍꯣꯏꯅꯦ, ꯆꯨꯝꯃꯤꯅꯦ꯫ ꯌꯦꯡꯉꯨ, ꯍꯌꯦꯡ ꯈꯨꯠꯁꯨ ꯈꯨꯠꯂꯥꯏꯁꯤꯡ ꯑꯗꯣ ꯄꯥꯏꯌꯨ ꯍꯥꯏꯔꯕꯁꯨ ꯑꯩꯈꯣꯏ ꯅꯨꯄꯥꯁꯤꯡꯗ ꯑꯣꯏꯅ ꯇꯥꯔꯛꯀꯅꯤ꯫ ꯍꯧꯖꯤꯛ ꯉꯥꯡꯖꯔꯤꯕꯁꯤꯡꯁꯦ ꯍꯌꯦꯡ ꯈꯨꯠꯂꯥꯏ ꯄꯥꯏꯌꯨ ꯀꯔꯤꯁꯨ ꯌꯥꯔꯣꯏ꯫ ꯑꯩꯈꯣꯏꯗꯤ ꯅꯨꯄꯤꯅꯤ, ꯑꯩꯈꯣꯏꯗꯤ ꯑꯗꯨꯅꯤ ꯇꯧꯗꯅ ꯂꯩꯗꯧꯔꯤꯕꯅꯤ꯫" ꯅꯨꯄꯥ ꯑꯃꯅ, "ꯃꯥꯅꯤ, ꯃꯥꯅꯤ꯫ ꯑꯕꯣꯛꯀꯤꯁꯤꯗꯤ ꯑꯩꯈꯣꯏ ꯅꯨꯄꯥ ꯍꯥꯟꯅ ꯁꯤꯌꯨ, ꯑꯗꯨꯒ ꯅꯨꯄꯤ ꯃꯈꯩ ꯍꯤꯡꯍꯧꯒꯦ ꯍꯥꯏꯕꯅꯤꯗ꯫" ꯌꯥꯏꯕꯤ ꯃꯥꯅ ꯍꯥꯏꯕ ꯋꯥꯗ ꯃꯤꯌꯥꯝꯅ ꯂꯥꯟꯅ ꯂꯣꯏꯅ ꯎꯔꯒ ꯍꯥꯏꯔꯛꯄꯁꯤꯗ ꯃꯊ꯭ꯋꯥꯏ ꯑꯗꯨꯛꯀꯤ ꯃꯇꯤꯛ ꯅꯨꯡꯉꯥꯏꯖꯔꯝꯗꯦ꯫ ꯌꯥꯏꯕꯤꯅ, "ꯑꯩꯅ ꯍꯥꯏꯕꯗꯤ ꯈꯨꯜ ꯑꯁꯤꯒꯤ ꯐꯅꯅꯕ ꯑꯗꯨꯛ ꯍꯥꯏꯖꯕꯅꯤ꯫ ꯑꯗꯨꯕꯨ ꯐꯔꯦ, ꯃꯤꯌꯥꯝꯅ ꯐꯒꯅꯤ ꯈꯟꯕꯗꯣ ꯇꯧꯕꯤꯔꯣ꯫ ꯑꯩꯁꯨ ꯈꯨꯜ ꯑꯁꯤꯒꯤ ꯑꯍꯜ ꯑꯃꯅꯤ ꯈꯟꯗꯨꯅ ꯍꯥꯏꯔꯨꯕꯅꯤ꯫" ꯅꯨꯄꯤ ꯑꯃꯅ, "ꯐꯔꯦ, ꯐꯔꯦ, ꯑꯗꯨꯗꯤ ꯃꯌꯥꯝ ꯅꯨꯃꯤꯗꯥꯡ ꯍꯦꯛ ꯇꯥꯁꯤꯜꯂꯛꯄꯒ ꯌꯨꯝ ꯌꯨꯝꯗ ꯆꯪ ꯆꯪꯗꯨꯅ ꯃꯄꯥꯟ ꯊꯣꯛꯂꯛꯇꯅ ꯂꯩꯅꯔꯁꯤ꯫ ꯃꯁꯤꯅ ꯈ꯭ꯋꯥꯏꯗꯒꯤ ꯑꯐꯕ ꯑꯣꯏꯔꯅꯤ꯫" ꯅꯨꯄꯤ ꯑꯃꯅ, "ꯍꯣꯏ, ꯌꯥꯏꯌꯦ, ꯌꯥꯏꯌꯦ, ꯑꯗꯨꯃꯥꯏꯅ ꯇꯧꯔꯁꯤ꯫ ꯅꯨꯄꯥ ꯊꯣꯛꯍꯜꯂꯒ ꯈꯨꯜ ꯉꯥꯛꯄ ꯍꯥꯏꯕꯁꯦ ꯑꯩꯈꯣꯏ ꯑꯩꯈꯣꯏꯒꯤ ꯏꯄꯨꯔꯣꯏꯕꯒꯤ ꯊꯋꯥꯏ ꯃꯥꯡꯍꯟꯕꯒꯨꯝꯕꯅꯤ꯫ ꯑꯗꯨꯅ ꯑꯕꯣꯛ, ꯑꯩꯈꯣꯏꯗꯤ ꯑꯕꯣꯛꯀꯨꯝꯅ ꯅꯧꯅ ꯂꯨꯈ꯭ꯔꯥ ꯑꯣꯏꯍꯧꯕꯒ ꯉꯝꯖꯔꯣꯏ꯫" "ꯍꯩꯃꯥ, ꯍꯩꯃꯥ, ꯀꯌꯥꯗꯅꯣꯅꯦꯍꯦ ꯃꯊꯛꯀꯤ ꯑꯍꯜꯗ?" "ꯍꯣ, ꯐꯥꯒꯤ ꯇꯧꯕꯅꯦ ꯑꯕꯣꯛ꯫ ꯁꯥꯎꯕ ꯁꯥꯎꯕ꯭ꯔꯥ ꯀꯩꯅꯣ?" ꯌꯥꯏꯕꯤ ꯑꯗꯨꯛꯀꯤ ꯃꯇꯤꯛ ꯃꯁꯥꯗꯨ ꯁꯥꯎꯅꯤꯡꯂꯝꯃꯤ꯫ ꯃꯥꯒꯤ ꯋꯥ ꯇꯥꯗꯕꯁꯤ ꯃꯥꯒꯤꯗꯤ ꯈ꯭ꯋꯥꯏꯗꯒꯤ ꯑꯁꯥꯎꯕꯤꯅꯤꯗꯣ꯫ ꯑꯗꯨꯅ ꯃꯌꯥꯝꯗꯨꯗ ꯀꯔꯤꯝꯇ ꯍꯥꯏꯔꯝꯗꯅ ꯇꯨꯃꯤꯟꯅ ꯃꯌꯨꯝꯗ ꯍꯜꯂꯛꯂꯝꯃꯤ꯫ ꯉꯁꯥꯏꯗꯒꯤ ꯂꯤꯡꯖꯦꯜ ꯃꯕꯣꯛꯀꯤ ꯃꯇꯧ ꯑꯗꯨ ꯂꯨꯝꯗꯨꯅ ꯌꯦꯡꯂꯤꯕꯅꯤ꯫ ꯑꯗꯨꯅ ꯃꯕꯣꯛꯄꯨ ꯅꯨꯡꯉꯥꯏꯅꯕ ꯀꯔꯤ ꯀꯔꯤꯅꯣ ꯃꯥꯒꯤ ꯍꯔꯥꯎꯖꯅꯕ ꯖꯒꯣꯏꯕꯨ ꯁꯥꯕꯅꯤ꯫ ꯃꯕꯣꯛꯀꯤ ꯑꯄꯥꯝꯕ ꯆꯥꯛ ꯏꯟꯁꯥꯡꯕꯨ ꯊꯣꯡꯕꯤꯕꯅꯤ꯫ ꯃꯕꯣꯛꯀꯤ ꯑꯋꯥꯕ ꯋꯥꯈꯜ ꯅꯨꯡꯉꯥꯏꯅꯕ ꯂꯤꯡꯖꯦꯜꯅ ꯑꯗꯨꯛꯀꯤ ꯃꯇꯤꯛ ꯍꯣꯠꯅꯔꯝꯃꯤ꯫ ꯃꯊꯪꯒꯤ ꯅꯨꯃꯤꯠꯀꯤ ꯅꯨꯡꯊꯤꯜ ꯅꯨꯡꯁꯥ ꯆꯞ ꯌꯨꯡꯅ ꯁꯥꯕ ꯃꯇꯝꯗ ꯌꯥꯏꯝꯕꯤ ꯀꯩꯊꯦꯜ ꯆꯠꯂꯨꯕꯗꯒꯤ ꯃꯌꯨꯝꯗ ꯍꯜꯂꯛꯂꯝꯃꯤ꯫ ꯑꯁꯨꯝ ꯂꯥꯛꯄꯗ ꯃꯃꯥ ꯃꯆꯥ ꯌꯥꯝꯅ ꯀꯟꯅ ꯈꯠꯅꯗꯨꯅ ꯂꯥꯎꯅꯗꯨꯅ ꯂꯩꯔꯝꯃꯤ꯫ ꯑꯉꯥꯡ ꯑꯃꯅ, "ꯏꯃꯥ, ꯏꯃꯥ, ꯑꯩꯒꯤ ꯉꯥꯃꯨꯛ ꯂꯩꯕꯤꯌꯨ ꯏꯃꯥ!" ꯃꯃꯥꯗꯨꯅ, "ꯍꯩ, ꯁꯦꯜꯒ ꯂꯩꯇꯦ꯫ ꯅꯪꯒꯤ ꯉꯥꯃꯨꯛ ꯂꯩꯅꯕꯗꯤ ꯂꯥꯏꯔꯗꯅ, ꯍꯣꯔꯦꯟꯒꯤ ꯆꯦꯡ ꯂꯩꯅꯅꯕ ꯁꯦꯜ ꯐꯥꯎꯕ ꯂꯩꯇ꯭ꯔꯀꯥꯟꯁꯤꯗ ꯀꯔꯤ ꯑꯉꯥꯡꯅꯣꯅꯦ ꯃꯁꯤꯕꯣ?" "ꯌꯥꯔꯣꯏ, ꯌꯥꯔꯣꯏ, ꯑꯩꯗꯤ ꯉꯥꯃꯨꯛ ꯂꯩꯕꯤꯌꯨ ꯍꯥꯏꯁꯤꯅꯤ꯫ ꯑꯩ ꯆꯥꯛ ꯌꯥꯝ ꯂꯥꯝꯃꯦꯕ꯫" "ꯃꯁꯤ ꯑꯉꯥꯡꯁꯦ ꯑꯩꯗꯤ ꯀꯃꯥꯏꯅ ꯇꯧꯅꯤ? ꯑꯣꯟꯊꯣꯛꯅ ꯍꯩꯅꯈꯤꯔꯣꯏꯗꯧꯔꯤꯗ ꯇꯧꯔꯤꯁꯦ꯫" ꯉꯥꯡꯅꯔꯤꯕꯗꯨ ꯌꯥꯏꯝꯕꯤꯁꯨ ꯇꯥꯔꯝꯃꯤ꯫ ꯌꯥꯏꯝꯕꯤ ꯆꯪꯁꯤꯟꯗꯨꯅ, "ꯍꯥꯏ, ꯕꯨꯡꯉꯣ, ꯀꯩꯗꯧꯔꯒꯦꯅꯦ? ꯅꯪ ꯏꯃꯥꯗ ꯀꯔꯤ ꯍꯥꯏꯔꯤꯕꯅꯣ ꯅꯪꯅ?" "ꯕꯨꯕꯣꯛ, ꯕꯨꯕꯣꯛ, ꯑꯩꯈꯣꯏ ꯃꯥꯁꯦ ꯑꯩꯒꯤ ꯉꯥꯃꯨꯛ ꯂꯩꯕꯤꯌꯨ ꯌꯥꯗ꯭ꯔꯤꯕ꯫ ꯃꯁꯤ ꯌꯥꯝ ꯐꯠꯇꯦ, ꯕꯨꯕꯣꯛ꯫" ꯃꯃꯥꯗꯨꯅ, "ꯏꯁ, ꯏꯁ, ꯑꯩꯕꯨ ꯐꯠꯇꯦ ꯀꯥꯏꯅ ꯂꯩꯔꯝꯃꯨꯅꯦ ꯅꯪ꯫ ꯍꯥꯏ, ꯍꯥꯏ, ꯌꯥꯔꯦ, ꯌꯥꯔꯦ, ꯇꯣꯛꯎ꯫ ꯁꯦ, ꯁꯦ, ꯑꯕꯨꯡꯉꯣ, ꯅꯪꯒꯤ ꯉꯥꯃꯨꯛꯁꯦ, ꯁꯦ, ꯂꯧꯔꯣ꯫ ꯑꯗꯨꯒꯅꯦ, ꯅꯪꯒꯤ ꯏꯃꯥꯗ ꯐꯠꯇꯦ ꯍꯥꯏꯅ ꯍꯥꯏꯕ ꯌꯥꯗꯦꯀꯣ꯫ ꯏꯃꯥ ꯄꯥꯕꯗꯤ ꯃꯤꯠꯅ ꯎꯕ ꯏꯁꯣꯔꯅꯤ ꯍꯥꯏꯅꯔꯤꯕꯅꯤ꯫" "ꯕꯨꯕꯣꯛ, ꯅꯪꯗꯤ ꯌꯥꯝ ꯐꯩ꯫ ꯑꯗꯣ ꯑꯩꯈꯣꯏ ꯃꯥꯗꯤ ꯅꯣꯡꯃꯇ ꯉꯥꯃꯨꯛ ꯂꯩꯕꯤꯌꯨ ꯌꯥꯗꯦ꯫" "ꯍꯥꯏ, ꯃꯁꯤ ꯑꯉꯥꯡꯁꯤ ꯌꯦꯡꯉꯨꯅꯦ꯫ ꯑꯩꯕꯨ ꯃꯥꯒꯤ ꯀꯔꯤꯃꯠꯇ ꯇꯧꯗꯕ, ꯀꯔꯤꯃꯠꯇ ꯂꯩꯗꯕꯗꯧꯅ ꯉꯥꯡꯉꯦꯕ꯫ ꯍꯥꯏ, ꯅꯪ ꯑꯗꯨꯃꯥꯏꯅ ꯌꯥꯝꯅ ꯉꯥꯡꯗꯣꯏ ꯑꯣꯏꯔꯗꯤꯅꯦ, ꯅꯃꯥ ꯑꯁꯤꯕꯗꯣ ꯑꯗꯨꯒꯤ ꯃꯅꯥꯛꯇ ꯂꯩꯔꯨꯔꯣ ꯅꯪ꯫" ꯑꯉꯥꯡ ꯑꯗꯨ ꯑꯣꯛ ꯈꯣꯡꯅ ꯃꯈꯣꯡ ꯃꯈꯨꯠ ꯇꯤꯡꯊꯣꯛꯇꯨꯅ ꯀꯞꯂꯛꯂꯝꯃꯤ꯫ "ꯍꯩꯃꯥ, ꯍꯩꯃꯥ, ꯅꯨꯄꯤ ꯃꯆꯥ, ꯀꯔꯤꯅꯣꯅꯦ ꯅꯪꯅ ꯉꯥꯡꯂꯤꯕꯗꯨꯕꯣ? ꯁꯦ, ꯃꯤ ꯑꯉꯥꯡꯁꯦ ꯃꯕꯨꯛꯅꯤꯡ ꯅꯨꯡꯁꯤꯈ꯭ꯔꯦ꯫ ꯅꯈꯣꯏꯕꯨ ꯑꯗꯨꯃꯥꯏꯅ ꯉꯥꯡꯅꯨꯅꯦ, ꯐꯠꯇꯦꯅꯦ꯫" "ꯍꯣ, ꯉꯝꯗ꯭ꯔꯦ꯫ ꯑꯩꯈꯣꯏꯁꯨ ꯉꯥꯏꯍꯥꯛ ꯂꯩꯔꯒ ꯆꯥꯛ, ꯉꯥꯏꯍꯥꯛ ꯂꯩꯔꯒ ꯉꯥꯃꯨꯛ꯫ ꯉꯝꯗ꯭ꯔꯦ, ꯉꯝꯗ꯭ꯔꯦ꯫" "ꯑꯗꯨꯕꯨ ꯍꯥꯏꯕ, ꯐꯖ ꯐꯖꯅ ꯊꯦꯝꯃꯒ ꯂꯣꯏꯔꯦ꯫" "ꯍꯣ, ꯊꯦꯝꯕꯗ ꯌꯥꯗ꯭ꯔꯕꯗꯣ ꯑꯍꯜꯅ ꯈꯪꯕ ꯄꯣꯠ ꯅꯠꯇꯦ꯫ ꯀꯩ ꯀꯥꯟꯗꯕꯗ ꯃꯤꯒꯤ ꯈꯠꯅꯕ ꯊꯤ ꯊꯤꯗꯅ ꯋꯥꯌꯦꯜ ꯂꯩ꯫ ꯃꯊꯧꯕꯨ ꯂꯩꯇ꯭ꯔꯥ ꯈꯪꯗꯦ꯫" "ꯑꯣ, ꯅꯈꯣꯏꯁꯨ ꯑꯣꯟꯊꯣꯛꯅ ꯋꯥꯈꯜ ꯇꯥꯈꯤꯗ꯭ꯔꯦꯗꯀꯣ꯫" "ꯍꯣ, ꯃꯤꯒꯤ ꯏꯃꯨꯡꯒꯤ ꯈꯠꯅꯕꯗꯅꯦ ꯈꯨꯠ ꯊꯤꯡꯖꯤꯟꯕꯤꯔꯛꯀꯅꯣ꯫ ꯑꯍꯜ ꯑꯃ ꯑꯣꯏꯕꯒꯤ ꯂꯦꯝꯅ ꯂꯩꯊꯣꯛꯑꯣ꯫ ꯀꯩ ꯀꯥꯟꯅꯗꯒꯦ ꯆꯒꯠ ꯆꯒꯠ ꯇꯧ ꯂꯩꯔꯤꯕꯣ? ꯑꯩ ꯅꯪꯒ ꯑꯣꯟꯁꯤꯟꯅꯕ ꯁꯪꯗꯦ꯫ ꯑꯣꯟꯊꯣꯛꯄꯅꯤꯗ꯫ ꯑꯕꯨꯡꯉꯣ, ꯅꯪ ꯆꯥꯍꯧꯔꯣꯀꯣ, ꯕꯨꯕꯣꯛ ꯆꯠꯂꯒꯦ꯫" ꯑꯁꯤ ꯍꯥꯏꯔꯝꯂꯒ ꯋꯥꯈꯜꯅ ꯃꯪꯂꯗꯨꯅ ꯃꯈꯣꯡ ꯈꯣꯡꯊꯥꯡ ꯇꯞꯅ ꯇꯞꯅ ꯊꯥꯡꯂꯗꯨꯅ ꯌꯥꯏꯝꯕꯤ ꯃꯌꯨꯝ ꯇꯝꯅ ꯍꯜꯂꯛꯂꯝꯃꯤ꯫ ꯌꯥꯏꯝꯕꯤꯅ, "ꯑꯣ, ꯃꯇꯝꯁꯦ ꯃꯇꯝ ꯑꯃ ꯑꯣꯏꯔꯦꯀꯣ꯫ ꯑꯍꯜ ꯑꯃꯅ ꯑꯐꯕ ꯉꯥꯡꯕꯁꯨ ꯂꯧꯅꯔꯛꯇ꯭ꯔꯦ꯫ ꯊꯛꯁꯤ ꯈꯥꯁꯤ, ꯂꯝꯆꯠ ꯁꯥꯖꯠꯅ ꯐꯖꯅꯔꯛꯇ꯭ꯔꯤꯕ꯫ ꯍꯦ ꯏꯁꯣꯔ, ꯅꯪꯒꯤ ꯀꯨꯝꯍꯩꯁꯦ ꯑꯉꯛꯄꯅꯤꯀꯣ꯫ ꯑꯩꯕꯨ ꯑꯍꯜ ꯊꯪꯁꯤꯗ ꯅꯨꯡꯉꯥꯏꯅ ꯂꯥꯏꯔꯝꯂꯦꯟꯗ ꯌꯧꯕ ꯉꯝꯂꯣꯏꯗꯧꯔꯤꯅꯦ꯫ ꯑꯗꯨꯕꯨ ꯑꯩ ꯀꯔꯤꯒꯨꯝꯕ ꯊꯕꯛ ꯑꯃꯗꯤ ꯇꯧꯔꯝꯕ ꯇꯥꯏ꯫ ꯑꯩꯒꯤ ꯑꯐꯕ ꯊꯕꯛ ꯑꯃꯅ ꯉꯁꯤ ꯋꯥꯈꯜ ꯇꯥꯗꯅ ꯂꯩꯔꯤꯕ ꯍꯧꯒꯠꯂꯛꯂꯤꯕ ꯃꯤꯑꯣꯏ ꯄꯨꯝꯅꯃꯛ ꯋꯥꯈꯜ ꯇꯥꯗꯨꯅ ꯂꯩꯍꯧꯅꯕ꯫ ꯑꯩ ꯀꯔꯤ ꯇꯧꯕ ꯇꯥꯏ? ꯑꯩ ꯁꯛꯈꯪꯗꯕ ꯁꯥꯗꯨ ꯊꯣꯛꯂꯛꯄ ꯉꯥꯏꯔꯒꯦ꯫ ꯑꯩ ꯐꯥꯔꯒ ꯍꯥꯠꯇꯕ ꯌꯥꯗ꯭ꯔꯦ꯫ ꯃꯗꯨꯅ ꯑꯩꯒꯤ ꯄꯥꯝꯕꯩ ꯑꯣꯏꯔꯒꯦ꯫ ꯉꯁꯤ ꯐꯥꯎꯕꯗ ꯑꯩꯅ ꯉꯥꯡꯕꯗ ꯀꯅꯥꯁꯨ ꯊꯧꯁꯥꯗ꯭ꯔꯤꯕꯁꯦ ꯊꯕꯛ ꯑꯣꯏꯅ ꯎꯠꯂꯝꯂꯒꯦ꯫" ꯅꯣꯡꯃꯒꯤ ꯅꯨꯃꯤꯗꯥꯡ ꯑꯃꯗꯅꯤ꯫ ꯌꯥꯏꯝꯕꯤ ꯃꯈꯨꯠꯇ ꯊꯥꯡꯁꯥꯡ ꯑꯃ ꯄꯥꯏꯗꯨꯅ ꯑꯊꯦꯡꯕꯗ ꯌꯨꯝꯒꯤ ꯃꯄꯥꯜꯗ ꯊꯣꯛꯂꯛꯇꯨꯅ ꯁꯥꯗꯨꯕꯨ ꯂꯥꯛꯄ ꯉꯥꯏꯗꯨꯅ ꯂꯩꯔꯝꯃꯤ꯫ ꯃꯤ ꯄꯨꯝꯅꯃꯛꯅ ꯇꯨꯝꯅꯈ꯭ꯔꯕ ꯃꯇꯝ, ꯑꯍꯤꯡ ꯅꯣꯡꯌꯥꯏ ꯃꯇꯝꯅꯤ꯫ ꯌꯥꯏꯝꯕꯤ ꯐꯤꯃꯨ ꯁꯦꯠꯂꯤ, ꯃꯈꯨꯠꯇ ꯄꯥꯏꯔꯤꯕ ꯊꯥꯡꯁꯥꯡ ꯑꯗꯨ ꯎꯗꯅꯕ ꯌꯦꯞꯁꯤꯜꯂꯤ꯫ ꯁꯥꯗꯨꯕꯨ ꯍꯦꯛ ꯎꯕꯗ ꯍꯥꯠꯂꯒꯦ ꯍꯥꯏꯕꯒꯤ ꯋꯥꯈꯜꯗ ꯆꯞ ꯌꯨꯡꯅ ꯈꯜꯂꯝꯃꯤ꯫ "ꯑꯩ ꯁ꯭ꯋꯥꯏꯗ ꯑꯁꯨꯝ ꯂꯩꯕꯅꯗꯤ ꯁꯥꯁꯤ ꯊꯣꯛꯂꯛꯀꯗꯕ ꯃꯥꯟꯗ꯭ꯔꯦ꯫ ꯑꯗꯨꯅ ꯑꯩꯅ ꯑꯣꯏꯅ ꯁꯥꯗꯨꯕꯨ ꯊꯤꯕ ꯆꯠꯂꯒꯦ꯫ ꯑꯗꯨꯒ ꯑꯐꯪꯕ ꯃꯐꯝꯗ ꯑꯩꯅ ꯃꯥꯕꯨ ꯁꯣꯏꯗꯅ ꯍꯥꯠꯀꯅꯤ꯫" ꯑꯁꯨꯝꯅ ꯈꯜꯂꯗꯨꯅ ꯑꯁꯨꯝ ꯑꯁꯨꯝ ꯂꯥꯛꯂꯝꯃꯤ꯫ "ꯑꯁꯤꯒꯤ ꯈꯣꯡꯅꯥꯡꯈꯣꯡ ꯑꯁꯤꯗ ꯑꯩ ꯉꯥꯏꯗꯨꯅ ꯂꯩꯔꯒꯦ꯫ ꯑꯩꯅ ꯄꯥꯡꯊꯣꯛꯀꯗꯧꯔꯤꯕ ꯊꯕꯛ ꯑꯁꯦ ꯃꯥꯏ ꯄꯥꯛꯇꯕ ꯌꯥꯗꯕꯅꯤ꯫ ꯃꯁꯤꯕꯨ ꯃꯥꯏ ꯄꯥꯛꯂꯕꯗꯤ ꯑꯩꯅ ꯉꯥꯡꯕꯗ ꯃꯤꯄꯨꯝ ꯈꯨꯗꯤꯡꯃꯛꯅ ꯂꯧꯗ꯭ꯔꯤꯕ ꯑꯩꯕꯨ ꯍꯩꯅꯨ ꯁꯥꯏ ꯍꯥꯏꯔꯤꯕꯁꯦ ꯊꯕꯛꯁꯤꯅ ꯑꯣꯏꯅ ꯎꯠꯂꯒꯦ꯫ ꯑꯥꯗ ꯍꯧꯗꯣꯡꯗꯒꯤ ꯈꯔ ꯆꯥꯎꯈꯠꯄ ꯀꯩ ꯃꯆꯥ ꯃꯥꯟꯕ ꯑꯃ ꯎꯔꯤꯕꯁꯤꯕꯨ꯫ ꯃꯁꯤ ꯁꯣꯏꯗꯅ ꯑꯣꯏꯕ ꯇꯥꯏ꯫ ꯑꯗꯨ ꯑꯣꯏꯔꯕꯗꯤ ꯑꯩ ꯃꯥꯅ ꯎꯗꯅꯕ ꯈꯣꯡꯅꯥꯡ ꯑꯁꯤꯒꯤ ꯃꯔꯨꯝꯗ ꯂꯣꯠꯂꯒ ꯂꯩꯔꯒꯦ꯫" ꯌꯥꯏꯝꯕꯤ ꯈꯣꯡꯅꯥꯡ ꯑꯗꯨꯒꯤ ꯃꯔꯨꯝꯗ ꯂꯣꯠꯇꯨꯅ ꯂꯩꯈꯤꯔꯝꯃꯤ꯫ ꯁꯥꯗꯨꯅ ꯀꯅꯥ ꯀꯅꯥꯒꯤ ꯁꯥ ꯉꯥ ꯂꯩ, ꯃꯈꯣꯜ ꯇꯥꯕ꯭ꯔꯥ ꯍꯥꯏꯗꯨꯅ ꯇꯞꯅ ꯇꯞꯅ ꯃꯈꯣꯡ ꯑꯗꯨ ꯊꯥꯡꯗꯨꯅ ꯂꯥꯛꯄꯅ ꯈꯣꯡꯅꯥꯡꯈꯣꯡ ꯑꯗꯨꯒꯤ ꯃꯄꯥ ꯌꯧꯁꯤꯜꯂꯛꯂꯝꯃꯤ꯫ ꯁꯔꯤꯛ ꯁꯔꯥꯛ ꯍꯩꯕꯤ ꯌꯥꯟꯕꯤ ꯍꯩꯅꯨꯅ ꯁꯥꯗꯨꯒꯤ ꯇꯨꯡꯗꯒꯤ ꯃꯥꯒꯤ ꯊꯥꯡꯁꯥꯡ ꯑꯗꯨꯅ ꯁꯣꯏꯗꯠꯄꯗ ꯁꯥꯗꯨꯒꯤ ꯃꯁꯥꯗꯨ ꯇꯣꯉꯥꯟ ꯇꯣꯉꯥꯟ ꯇꯥꯔꯝꯃꯤ꯫ ꯃꯇꯧ ꯑꯗꯨꯗ ꯌꯥꯟꯕꯤ ꯊꯃꯣꯏ ꯄꯦꯜꯂꯝꯃꯤ꯫ "ꯑꯁꯤꯅꯤꯗꯅ, ꯄꯦꯜꯂꯦ, ꯑꯩ ꯄꯦꯜꯂꯦ꯫ ꯑꯩꯕꯨ ꯑꯍꯜ ꯑꯣꯏꯔꯦ, ꯀꯔꯤꯁꯨ ꯇꯧꯕ ꯉꯝꯂꯔꯣꯏ ꯃꯇꯥꯒꯨꯝ ꯃꯤꯌꯥꯝꯅ ꯂꯛꯅꯈꯤꯕꯗꯣ꯫ ꯉꯁꯤꯗꯤ ꯃꯤꯌꯥꯝꯅ ꯀꯤꯅꯔꯕ ꯁꯥ ꯑꯁꯦ ꯑꯩꯒꯤ ꯈꯨꯠꯇ ꯊꯋꯥꯏ ꯊꯥꯈ꯭ꯔꯦꯗꯅ꯫ ꯃꯤꯑꯣꯏꯕꯅ ꯇꯧꯒꯦ ꯍꯥꯏꯅ ꯅꯤꯡꯈ꯭ꯔꯕꯗꯤ ꯉꯝꯂꯣꯏꯗꯕ ꯂꯩꯇꯦ ꯍꯥꯏꯕꯗꯣ ꯑꯩꯅ ꯉꯁꯤ ꯎꯠꯂꯦꯗꯅ꯫ ꯀꯅꯥ ꯀꯅꯥ ꯂꯩꯕꯒꯦ? ꯂꯩꯀꯥꯏ ꯂꯩꯀꯥꯏ, ꯌꯥꯏꯕꯤ ꯑꯩꯅ ꯃꯤꯌꯥꯝꯅ ꯀꯤꯅꯔꯤꯕ ꯁꯥꯗꯣ ꯍꯥꯠꯂꯦ꯫ ꯃꯌꯥꯝ ꯊꯣꯛꯄꯤꯔꯛꯑꯣ!" ꯌꯥꯏꯕꯤꯅ ꯂꯥꯎꯔꯤꯕꯗꯨ ꯇꯥꯔꯗꯨꯅ ꯃꯤꯌꯥꯝ ꯑꯗꯨ ꯇꯨꯝꯂꯝꯕꯗꯒꯤ ꯃꯌꯨꯝ ꯃꯌꯨꯝꯗꯒꯤ ꯆꯦꯟꯊꯣꯛꯅꯔꯛꯂꯝꯃꯤ꯫ ꯅꯨꯄꯤ ꯑꯃꯅ, "ꯑꯦ, ꯑꯦ, ꯍꯩꯃꯥ, ꯍꯩꯃꯥ, ꯀꯔꯤ ꯃꯇꯧꯅ ꯇꯧꯔꯤꯕꯁꯤꯕꯣ?" ꯅꯨꯄꯥ ꯑꯃꯅ, "ꯑꯦ, ꯑꯦ, ꯑꯁꯤꯗꯤ ꯑꯕꯣꯛ ꯍꯩꯅꯨꯅꯤꯗꯅ, ꯀꯔꯤ ꯃꯇꯧꯅ ꯇꯧꯔꯤꯕꯁꯤꯗꯤ?" ꯊꯣꯏꯕꯅ, "ꯃꯥ, ꯃꯥ, ꯀꯔꯤꯅꯣ ꯏꯃꯥꯅ ꯇꯧꯕꯤꯔꯝꯃꯤꯁꯤꯕꯣ? ꯈꯨꯠꯇ ꯊꯥꯡꯁꯥꯡ ꯄꯥꯏꯗꯨꯅ ꯏꯃꯥꯅ ꯁꯥꯁꯤꯒ ꯃꯥꯌꯣꯛꯅꯕꯤꯔꯝꯂꯤꯕꯁꯤꯕꯨ ꯀꯔꯤꯒꯤꯅꯣ ꯏꯃꯥ?" "ꯏꯃꯥꯒꯤ ꯏꯕꯨꯡꯉꯣ, ꯈꯨꯜ ꯑꯁꯤꯒꯤ ꯃꯤꯑꯣꯏꯁꯤꯡꯅ ꯀꯤꯅꯔꯤꯕ ꯁꯥ ꯑꯁꯤ ꯅꯍꯥꯟꯅ ꯑꯩꯅ ꯈꯨꯜ ꯑꯁꯤ ꯉꯥꯛꯇꯨꯅ ꯈꯨꯠꯇ ꯈꯨꯠꯂꯥꯏ ꯄꯥꯏꯗꯨꯅ ꯂꯩꯁꯤ꯫ ꯑꯗꯨ ꯑꯣꯏꯔꯕꯗꯤ ꯃꯇꯨꯡꯗ ꯀꯔꯤꯁꯨ ꯇꯧꯔꯛꯑꯔꯣꯏꯗꯕꯅꯤ ꯍꯥꯏꯕꯗ ꯈꯨꯜ ꯑꯁꯤꯒꯤ ꯃꯤꯌꯥꯝꯅ ꯏꯃꯥꯒꯤ ꯋꯥꯕꯨ ꯇꯥꯕꯤꯈꯤꯗꯦ꯫ ꯑꯗꯨꯅ ꯉꯁꯤꯗꯤ ꯏꯃꯥꯅ ꯍꯥꯏꯔꯤꯕ ꯋꯥꯁꯦ ꯑꯐꯕꯅꯤ ꯍꯥꯏꯕꯗꯨꯗꯪꯗꯤ ꯎꯠꯂꯝꯂꯒꯦ ꯈꯜꯂꯗꯨꯅ ꯑꯍꯜ ꯑꯣꯏꯔꯕ ꯅꯃꯥꯅ ꯊꯕꯛ ꯑꯁꯤ ꯄꯥꯡꯊꯣꯛꯂꯤꯕꯅꯤꯅꯦ꯫" ꯌꯥꯏꯕꯤꯒꯤ ꯋꯥꯗꯨ ꯇꯥꯕꯗ ꯈꯨꯜ ꯑꯗꯨꯒꯤ ꯃꯤꯌꯥꯝ ꯑꯗꯨ ꯇꯨꯃꯤꯟ ꯇꯨꯃꯤꯟꯅ ꯂꯩꯅꯔꯝꯃꯤ꯫ ꯂꯤꯡꯖꯦꯜ ꯌꯥꯝꯅ ꯄꯥꯈꯠꯅ, "ꯑꯕꯣꯛ, ꯑꯕꯣꯛ, ꯑꯕꯣꯛ ꯀꯥꯏ ꯀꯥꯏꯗ ꯁꯣꯛꯀꯦ? ꯑꯕꯣꯛ, ꯀꯩꯒꯤꯅꯣ ꯑꯕꯣꯛꯅ ꯁꯨꯃꯥꯏꯅ ꯇꯧꯔꯤꯕꯁꯤꯕꯣ? ꯅꯁꯨ ꯑꯩ ꯂꯩꯔꯤꯁꯤꯗꯤ꯫" "ꯍꯥꯏ, ꯑꯕꯣꯛꯀꯤ ꯂꯤꯡꯖꯦꯜ, ꯀꯞꯀꯅꯨ, ꯀꯞꯀꯅꯨ꯫ ꯑꯕꯣꯛ ꯀꯔꯤꯁꯨ ꯇꯧꯗꯦꯅꯦ ꯅꯪꯕꯣ꯫ ꯈꯨꯜ ꯑꯁꯤꯒꯤ ꯃꯤꯌꯥꯝ ꯄꯨꯝꯅꯃꯛ, ꯃꯤꯌꯥꯝꯅ ꯀꯤꯅꯔꯤꯕ ꯁꯥꯗꯣ ꯑꯁꯤꯗ ꯂꯩꯔꯦ꯫ ꯃꯌꯥꯝꯅ ꯑꯄꯥꯝꯕ ꯇꯧꯕꯤꯔꯣ꯫" ꯅꯨꯄꯥ ꯑꯃꯅ, "ꯃꯌꯥꯝ, ꯁꯥꯁꯤ ꯐꯨꯝꯂꯁꯤ꯫ ꯈꯨꯜ ꯑꯁꯤꯒꯤ ꯂꯝꯄꯥꯛꯇ ꯑꯣꯏꯅ ꯐꯨꯝꯂꯁꯤ꯫ ꯉꯁꯤꯗꯤ ꯑꯕꯣꯛꯅ ꯃꯆꯥ ꯃꯅꯥꯎ ꯑꯣꯏꯕ ꯑꯩꯈꯣꯏꯕꯨ ꯋꯥꯈꯜ ꯇꯥꯍꯟꯕꯤꯔꯦ꯫ ꯃꯤꯑꯣꯏꯕꯅ ꯇꯧꯒꯦ ꯍꯥꯏꯅ ꯈꯜꯂꯕꯗꯤ ꯏꯁꯥꯗ ꯑꯀꯤꯕ ꯂꯩꯔꯣꯏꯗꯕꯅꯤ꯫ ꯃꯗꯨꯗꯗ ꯃꯥꯏ ꯄꯥꯛꯄ ꯄꯨꯔꯛꯄ ꯉꯝꯒꯗꯕꯅꯤ ꯍꯥꯏꯕꯗꯨ ꯉꯁꯤꯗꯤ ꯈꯪꯂꯦ꯫" ꯅꯨꯄꯤ ꯑꯃꯅ, "ꯃꯥꯅꯤ, ꯃꯥꯅꯤ ꯃꯌꯥꯝ, ꯑꯩꯈꯣꯏꯅ ꯑꯍꯜꯒꯤ ꯋꯥꯕꯨ ꯊꯑꯣꯏꯔꯨꯗꯕ꯫ ꯑꯕꯣꯛꯅ ꯈꯨꯜ ꯑꯁꯤꯒꯤ ꯑꯐꯕ ꯀꯌꯥ ꯑꯃ ꯇꯥꯛꯄꯤ ꯁꯤꯟꯕꯤ ꯑꯣꯏꯍꯟꯅꯤꯡꯏ꯫ ꯑꯗꯨꯕꯨ ꯑꯩꯈꯣꯏꯅ ꯏꯟꯈꯤꯗꯦ꯫ ꯉꯁꯤꯗꯤ ꯑꯩꯈꯣꯏꯕꯨ ꯃꯤꯀꯞ ꯊꯣꯛꯍꯟꯕꯤꯔꯦ꯫" ꯅꯨꯄꯥ ꯑꯃꯅ ꯑꯃꯨꯛ, "ꯑꯕꯣꯛ, ꯑꯩꯈꯣꯏ ꯂꯥꯟꯖꯔꯦ꯫ ꯑꯩꯈꯣꯏꯁꯨ ꯑꯕꯣꯛꯀꯨꯝꯅ ꯊꯧꯅꯥ ꯂꯩꯕꯤ, ꯂꯤꯡꯖꯦꯜ ꯈꯥꯕꯤ, ꯑꯐꯕ ꯊꯕꯛ ꯄꯥꯡꯊꯣꯛꯄꯗ ꯍꯟꯕ ꯂꯩꯇꯅ ꯍꯣꯠꯅꯕ ꯉꯝꯕ ꯃꯤꯁꯛ ꯍꯥꯏꯕꯗꯣ ꯑꯣꯏꯖꯒꯦꯀꯣ ꯑꯕꯣꯛ꯫" "ꯌꯥꯔꯦ, ꯌꯥꯔꯦ, ꯏꯆꯥꯁꯥ, ꯏꯁꯨꯁꯥ, ꯉꯁꯤꯗꯒꯤ ꯅꯈꯣꯏꯁꯨ ꯋꯥꯈꯜ ꯇꯥꯗꯨꯅ ꯑꯐꯕ ꯂꯝꯕꯤꯗ ꯈꯣꯡ ꯊꯥꯡꯖꯤꯟꯕ ꯍꯧꯔꯁꯤꯀꯣ꯫ ꯃꯁꯤꯇꯅꯤ ꯑꯩꯅ ꯄꯥꯝꯖꯕ꯫" ꯈꯨꯜ ꯑꯗꯨꯒꯤ ꯃꯤꯌꯥꯝ ꯑꯗꯨ ꯍꯔꯥꯎꯅꯔꯗꯨꯅ ꯍꯥꯠꯂꯤꯕ ꯁꯥ ꯑꯗꯨ ꯐꯨꯝꯖꯤꯟꯈꯤꯔꯝꯃꯤ꯫ ꯅꯨꯃꯤꯠ ꯑꯗꯨꯒꯤ ꯇꯨꯡꯗꯒꯤ ꯈꯨꯜ ꯑꯗꯨꯗ ꯑꯇꯣꯞꯄ ꯁꯥ ꯀꯩ ꯑꯃꯠꯇ ꯆꯪꯂꯛꯈꯤꯔꯝꯗꯦ ꯑꯃꯗꯤ ꯈꯨꯜ ꯑꯗꯨ ꯈꯠꯅ ꯆꯩꯅꯕ ꯇꯧꯗꯅ ꯌꯨꯝꯊꯣꯡ ꯈꯨꯗꯤꯡꯒꯤ ꯅꯣꯛꯅ ꯅꯣꯛꯅ ꯅꯨꯡꯉꯥꯏ ꯅꯨꯡꯉꯥꯏꯅ ꯂꯩꯅꯔꯝꯃꯤ꯫ ꯌꯥꯏꯝꯕꯤꯁꯨ ꯃꯍꯥꯛꯅ ꯁꯤꯗ꯭ꯔꯤꯉꯩ ꯃꯇꯝꯗ ꯑꯐꯕ ꯊꯕꯛ ꯇꯧꯔꯝꯗꯨꯅ ꯐꯠꯇ꯭ꯔꯕ ꯃꯤꯌꯥꯝꯒꯤ ꯋꯥꯈꯜꯕꯨ ꯑꯐꯕ ꯆꯤꯡꯁꯤꯟꯕꯤꯔꯝꯕ ꯉꯝꯕꯒꯤ ꯃꯍꯥꯛꯁꯨ ꯊꯃꯣꯏꯗ ꯑꯗꯨꯛꯀꯤ ꯃꯇꯤꯛ ꯄꯦꯟꯖꯔꯝꯃꯤ꯫ ꯈꯨꯜ ꯑꯗꯨꯒꯤ ꯑꯐ ꯐꯠꯇ ꯊꯧꯗꯣꯛ ꯋꯥꯊꯣꯛ ꯈꯨꯗꯤꯡꯃꯛ ꯌꯥꯏꯝꯕꯤꯒ ꯇꯥꯊꯣꯛ ꯇꯥꯁꯤꯟ ꯇꯧꯅꯔꯗꯨꯅ ꯅꯨꯡꯉꯥꯏꯅ ꯍꯔꯥꯎ ꯇꯌꯥꯝꯅ ꯂꯩꯃꯤꯟꯅꯕ ꯈꯨꯜ ꯑꯃ ꯑꯣꯏꯈꯤꯔꯝꯃꯤ꯫